ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯤꯀꯤ ꯊꯣꯛꯁꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯍꯨꯝꯂꯤꯕ ꯑꯀꯟꯕ ꯅꯥꯃꯤꯕ ꯃꯥꯂꯪ ꯅꯍꯥꯛꯅ ꯀꯔꯤ ꯄꯥꯎꯖꯦꯜꯕꯨ ꯄꯨꯔꯛꯂꯤꯕ? ꯃꯔꯥ ꯂꯩꯇꯕ ꯄꯥꯃꯤꯜ ꯀꯌꯥꯕꯨ ꯅꯥꯀꯟ ꯅꯥꯀꯟ ꯂꯩꯗꯨꯅ ꯍꯥꯏꯍꯜꯂꯤꯕ? ꯃꯥꯂꯪ ꯅꯪꯁꯤ ꯑꯣꯟꯊꯣꯛꯅꯁꯨ ꯀꯜꯂꯤꯗ ꯅꯍꯥꯛꯀꯤ ꯁꯥꯍꯨꯝꯁꯦ꯫ ꯅꯣꯡ ꯄꯨꯕ ꯂꯩꯆꯤꯜ ꯃꯈꯣꯏꯒꯤ ꯃꯇꯨꯡ ꯏꯜꯂꯛꯇꯨꯅ ꯑꯀꯟꯕ ꯃꯥꯂꯪ ꯅꯪꯁꯨ ꯃꯤꯅꯨꯡꯁꯤ ꯂꯩꯇꯅ ꯁꯤꯠꯂꯤꯕ꯭ꯔꯥ? ꯊꯥꯅꯤꯜ ꯃꯇꯝꯗ ꯊꯣꯛꯄ ꯏꯪꯂꯕ ꯊꯥꯕꯜꯕꯨꯁꯨ ꯅꯣꯡ ꯄꯨꯕ ꯂꯩꯆꯤꯜ ꯅꯍꯥꯛꯅ ꯈꯨꯝꯈꯤꯕꯅ ꯎꯈꯤꯗ꯭ꯔꯦꯗꯣ꯫ ꯀꯜꯂꯕ ꯅꯣꯡꯁꯨ ꯃꯔꯛ ꯑꯗꯨꯗ ꯃꯤꯌꯥꯝ ꯑꯃꯅ ꯄꯣꯠ ꯆꯩ ꯍꯣꯜꯂꯤ꯫ ꯈꯨꯜꯒꯤ ꯁꯦꯟꯖꯥꯎ ꯄꯥꯏꯕ ꯃꯌꯥꯝꯒꯤꯅ ꯁꯅꯈ꯭ꯌꯥ ꯍꯥꯏꯅ ꯈꯪꯅꯕ ꯀꯣꯛꯉꯥꯡꯒꯤ ꯌꯨꯝ ꯑꯗꯨꯗ ꯊꯕꯛ ꯁꯨꯕ ꯃꯤꯌꯥꯝ ꯑꯗꯨꯅ ꯄꯣꯠ ꯍꯣꯟꯖꯜꯂꯤ꯫ ꯅꯨꯃꯤꯗꯥꯡꯒꯤ ꯃꯇꯝ ꯑꯣꯏꯔꯕ ꯐꯥꯎ ꯊꯕꯛ ꯁꯨꯕ ꯂꯦꯞꯇꯦ꯫ ꯁꯣꯝꯗꯅ ꯂꯨꯈ꯭ꯔꯥꯕꯤ ꯃꯃꯥꯗꯨꯒꯤ ꯃꯆꯥꯅꯨꯄꯤ ꯂꯩꯁꯥꯕꯤ ꯃꯁꯛ ꯃꯇꯧ ꯐꯖꯕꯤ ꯕꯦꯝ ꯑꯗꯣ ꯃꯥꯡꯒꯣꯜꯗ ꯂꯦꯞꯇꯨꯅ ꯃꯃꯥ ꯂꯥꯛꯄ꯭ꯔꯥ ꯍꯥꯏꯅ ꯂꯥꯡꯇꯛꯅꯅ ꯌꯦꯡꯏ꯫ ꯏꯃꯥꯗꯣ ꯅꯣꯡꯒ ꯊꯨꯞꯄꯒ ꯂꯩꯊꯣꯛꯏꯖꯥꯠꯂꯥ? ꯅꯍꯥꯟꯈꯩꯗꯤ ꯅꯣꯡ ꯆꯨꯔꯁꯨ ꯆꯨꯅ ꯌꯦꯝꯄꯥꯛ ꯇꯨꯞꯄꯒ ꯑꯗꯨꯝ ꯂꯥꯛꯄꯅꯤ꯫ ꯉꯁꯤꯅ ꯊꯦꯡꯉꯤꯁꯤꯅ ꯀꯩꯗꯧꯕꯒ ꯌꯥꯎꯔꯤꯖꯥꯠꯂꯥ? ꯊꯕꯛꯀ ꯂꯣꯏꯗ꯭ꯔꯤꯕ ꯖꯥꯠꯂꯥ? ꯍꯥꯏꯕꯒ ꯇꯧꯕꯒ ꯉꯥꯟꯕꯤꯗꯨ ꯌꯦꯝꯄꯥꯛ ꯑꯃ ꯇꯨꯞꯄꯒ ꯊꯣꯡꯒꯥꯜꯗꯒꯤ ꯆꯪꯂꯛꯏ꯫ ꯃꯈꯨꯠꯇꯁꯨ ꯏꯟꯁꯥꯡ ꯃꯌꯣꯝ ꯑꯃ ꯄꯥꯏꯔꯛꯂꯤ꯫ ꯇꯍꯥ ꯇꯍꯥ ꯃꯥꯡꯒꯣꯜ ꯑꯗꯨꯗ ꯀꯥꯈꯠꯂꯛꯂꯒ ꯍꯥꯏꯔꯛꯏ, "ꯏꯕꯦꯝꯃ, ꯆꯥꯛ ꯊꯣꯡꯂꯕ꯭ꯔꯥ? ꯏꯃꯥꯅ ꯉꯁꯤꯗꯤ ꯉꯥ ꯃꯆꯥ ꯑꯃ ꯂꯩꯔꯛꯄꯅꯤ꯫ ꯅꯍꯥꯟꯈꯩ ꯅꯪꯅ ꯉꯥ ꯆꯥꯅꯤꯡꯉꯦ ꯍꯥꯏꯕꯗꯣ ꯉꯁꯤꯗꯤ ꯂꯩꯔꯛꯑꯕꯅꯤ." "ꯏꯃꯥ, ꯊꯦꯡꯉꯛꯏꯁꯦ ꯉꯥꯁꯤ ꯂꯩꯕ ꯆꯠꯂꯨꯕꯩꯔꯣ?" "ꯃꯥꯅꯤ, ꯏꯊꯟꯗ ꯆꯠꯂꯨꯕ ꯅꯠꯇꯦꯗ, ꯅꯃꯥꯕꯣꯛ ꯄꯥꯛꯄꯤꯌꯣꯏꯒꯅꯤ ꯀꯩꯊꯦꯜ ꯃꯆꯥ ꯐꯥꯎ ꯌꯧꯁꯤꯜꯂꯨꯔꯁꯦꯅ ꯑꯗꯨꯝ ꯆꯠꯂꯕ꯫ ꯄꯣꯠ ꯂꯩꯕ ꯂꯣꯏꯔꯒ ꯂꯝꯕꯤꯗ ꯂꯥꯛꯄꯗ ꯅꯣꯡꯁꯨ ꯍꯦꯛꯇ ꯀꯟꯅ ꯆꯨꯁꯜꯂꯛꯏ꯫ ꯂꯥꯎ ꯂꯥꯎ ꯆꯪꯉꯁꯤ." "ꯆꯥꯛꯇꯤ ꯂꯣꯏꯔꯕꯅꯤ, ꯐꯤꯔꯣꯜꯗꯣ ꯍꯣꯡꯗꯣꯛꯂꯒ ꯅꯁꯥꯗꯣ ꯃꯩ ꯌꯥꯏꯊꯣꯛ, ꯅꯠꯇ꯭ꯔꯗꯤ ꯏꯟꯊꯝ ꯆꯟꯕ ꯇꯥꯔꯦ꯫ ꯉꯥꯁꯤ ꯍꯥꯟꯅ ꯁꯦꯝꯗꯣꯛꯈꯤꯒꯦ, ꯑꯗꯨꯒ ꯀꯣꯟꯅ ꯇꯞꯅ ꯃꯩꯗꯨ ꯌꯥꯏꯔꯒꯦ꯫ ꯃꯔꯣꯏ ꯃꯄꯥꯡ ꯁꯦꯝꯃꯨ ꯂꯥꯛꯑꯣ." ꯃꯃꯥ ꯃꯆꯥ ꯑꯅꯤꯗꯨ ꯋꯥꯔꯤ ꯁꯥꯟꯅꯗꯨꯅ ꯉꯥꯗꯨ ꯊꯣꯡꯂꯒ ꯆꯥꯃꯤꯟꯅꯩ꯫ ꯃꯊꯪꯒꯤ ꯅꯨꯃꯤꯠꯅꯤ꯫ ꯉꯥꯟꯕꯤ ꯑꯌꯨꯛ ꯉꯟꯅ ꯍꯧꯒꯠꯂꯛꯇꯨꯅ ꯃꯁꯥꯗꯨ ꯁꯦꯡꯗꯣꯛꯂꯒ ꯊꯕꯛ ꯆꯠꯅꯕ ꯂꯣꯏꯁꯤꯜꯂꯤ꯫ ꯕꯦꯝꯃꯗꯤ ꯍꯧꯒꯠꯇ꯭ꯔꯤ꯫ ꯃꯃꯥꯅ ꯃꯅꯥꯛꯇ ꯆꯪꯂꯛꯂꯒ ꯃꯅꯝ ꯅꯝꯕꯤꯔꯛꯏ, ꯑꯗꯨꯒ ꯍꯥꯏꯔꯛꯏ, "ꯕꯦꯝꯃ, ꯍꯧꯒꯠꯅꯕ ꯇꯧꯔꯣ, ꯏꯃꯥꯁꯨ ꯆꯠꯂꯨꯈꯤꯒꯦ꯫ ꯉꯔꯥꯡ ꯁꯅꯈ꯭ꯌꯥꯅ ꯊꯕꯛ ꯌꯥꯝꯃꯤ, ꯉꯟꯅ ꯂꯥꯛꯑꯣꯅ ꯍꯥꯏꯔꯛꯏ꯫ ꯏꯆꯦ ꯇꯕꯥꯕꯤ ꯍꯣꯏꯁꯨ ꯉꯥꯏꯔꯝꯂꯅꯤ꯫ ꯁꯦꯜ ꯈꯔ ꯊꯝꯂꯝꯒꯦ, ꯁꯤꯅ ꯀꯩ ꯀꯩꯅꯣ ꯂꯩꯌꯨꯀꯣ." "ꯍꯣꯏ ꯃꯥ, ꯍꯣꯔꯦꯟꯁꯨ ꯊꯦꯡꯉꯛꯀꯗꯣꯏꯔꯣ?" "ꯍꯥꯏꯕ ꯉꯝꯗꯦ꯫ ꯌꯥꯔꯤꯉꯩꯗꯤ ꯉꯟꯅ ꯍꯜꯂꯛꯅꯕ ꯇꯧꯒꯦ, ꯏꯃꯥ ꯊꯣꯛꯏ, ꯌꯨꯝꯗꯒꯤ ꯆꯠꯊꯣꯛꯀꯅꯨꯀꯣ." ꯑꯁꯤ ꯍꯥꯏꯔꯒ ꯇꯍꯥ ꯇꯍꯥ ꯊꯣꯛꯈ꯭ꯔꯦ꯫ ꯀꯣꯛꯉꯥꯡ ꯍꯣꯏꯗ ꯊꯕꯛ ꯁꯨꯕ ꯃꯧ ꯈꯔꯗꯨꯒ ꯉꯥꯟꯕꯤꯒꯁꯨ ꯊꯦꯡꯅꯔꯗꯨꯅ ꯆꯠꯈ꯭ꯔꯦ꯫ ꯀꯣꯛꯉꯥꯡ ꯍꯣꯏꯒꯤ ꯌꯨꯝꯗꯅꯤ ꯃꯆꯥꯅꯨꯄꯥ ꯃꯤꯔꯝꯗ ꯂꯩꯈꯤꯕꯗꯨ ꯊꯣꯛꯂꯛꯄ ꯅꯨꯃꯤꯠꯅꯤ ꯍꯥꯏꯗꯨꯅ ꯈꯔ ꯑꯃꯅ ꯀꯥ ꯁꯦꯡꯗꯣꯛꯂꯤ, ꯈꯔ ꯑꯃꯅ ꯌꯨꯝꯗꯨꯒꯤ ꯑꯀꯣꯏꯕꯗꯨ ꯁꯤꯠ ꯁꯦꯡꯕ ꯇꯧꯅꯔꯤ꯫ ꯅꯨꯄꯥꯈꯩꯗꯨꯅ ꯂꯩꯀꯣꯜ ꯃꯆꯥꯗ ꯂꯩ ꯆꯥꯔ ꯍꯣꯟꯖꯟꯕꯒꯤ ꯊꯕꯛ ꯇꯧꯔꯤ꯫ ꯀꯌꯥꯛ ꯂꯩꯕꯒ ꯀꯣꯛꯉꯥꯡꯒꯤ ꯑꯃꯠꯇ ꯄꯣꯛꯆꯕ ꯃꯆꯥꯅꯨꯄꯥ ꯂꯨꯋꯥꯡꯁꯨ ꯃꯌꯨꯝ ꯌꯧꯔꯛꯂꯤ꯫ ꯂꯨꯋꯥꯡꯁꯨ ꯃꯩ ꯑꯣꯛꯊꯣꯛꯂꯒ ꯏꯃꯨꯡꯗ ꯆꯪꯂꯛꯏ꯫ ꯃꯌꯥꯏ ꯀꯥꯗꯨꯗ ꯃꯃꯥ ꯃꯄꯥꯒ ꯄꯨꯟꯅ ꯐꯝꯗꯨꯅ ꯋꯥꯔꯤ ꯁꯥꯟꯅꯔꯤ ꯀꯣꯛꯉꯥꯡꯅ꯫ "ꯍꯟꯗꯛꯇꯤ ꯆꯪꯈ꯭ꯔꯅꯨ, ꯌꯨꯝꯗ ꯂꯩꯔꯒ ꯏꯄꯥꯒꯤ ꯊꯕꯛ ꯃꯌꯥꯝꯁꯤꯗ ꯃꯇꯦꯡ ꯄꯥꯡ꯫ ꯁꯤꯖ, ꯅꯆꯥꯅꯨꯄꯥꯁꯤ ꯄꯣꯊꯥꯍꯜꯂꯨ, ꯂꯝꯁꯥꯡ ꯂꯥꯛꯄꯒꯤ ꯋꯥꯔꯝꯂꯅꯤ." "ꯌꯥꯅꯤ ꯄꯥꯕꯨꯡ, ꯉꯥꯏꯍꯥꯛ ꯐꯝꯈꯤꯒꯦ꯫ ꯏꯃꯥꯁꯨ ꯊꯕꯛ ꯇꯧꯔꯨ, ꯄꯥꯕꯨꯡꯁꯨ ꯇꯧꯔꯨ, ꯑꯩ ꯉꯥꯏꯍꯥꯛ ꯁ꯭ꯋꯥꯏꯗ ꯑꯗꯨꯝ ꯐꯝꯒꯦ." "ꯐꯔꯦ ꯐꯔꯦ, ꯀꯥꯗ ꯆꯪꯂꯒ ꯄꯣꯊꯥꯒꯦꯁꯨ ꯄꯣꯊꯥꯎꯀꯣ, ꯍꯩ ꯃꯍꯤ ꯁꯦꯝꯍꯜꯂꯧꯔꯣ." "ꯌꯥꯏ." ꯃꯃꯥ ꯃꯄꯥ ꯑꯅꯤꯁꯨ ꯃꯥꯒꯤ ꯃꯥꯒꯤ ꯇꯧꯒꯗꯧ ꯃꯊꯧ ꯆꯠꯅꯈ꯭ꯔꯦ꯫ ꯀꯌꯥꯛ ꯂꯩꯔꯒ ꯉꯥꯟꯕꯤꯅ ꯍꯩ ꯃꯍꯤ ꯁꯦꯝꯂꯒ ꯄꯨꯊꯣꯔꯛꯏ꯫ ꯂꯨꯋꯥꯡꯗꯤ ꯎꯏꯔꯒ ꯐꯝꯂꯤ꯫ "ꯏꯕꯨꯡꯉꯣ, ꯍꯩ ꯃꯍꯤꯁꯤꯗ ꯂꯩꯔꯦ." ꯂꯨꯋꯥꯡ ꯃꯃꯤꯠꯇꯨ ꯎꯏꯁꯤꯜꯂꯒ ꯈꯨꯝꯂꯛꯏ, "ꯊꯅꯝꯃꯨ, ꯑꯩ ꯉꯥꯏꯍꯥꯛ ꯂꯩꯔꯒ ꯊꯛꯑꯒꯦ." ꯉꯥꯟꯕꯤ ꯍꯩ ꯃꯍꯤꯗꯨ ꯊꯝꯂꯒ ꯊꯕꯛ ꯂꯣꯏꯁꯤꯟꯕ ꯆꯪꯈ꯭ꯔꯦ꯫ ꯂꯨꯋꯥꯡꯁꯨ ꯍꯩ ꯃꯍꯤꯗꯨ ꯈꯔ ꯊꯛꯂꯒ ꯃꯥꯒꯤ ꯀꯥꯗ ꯆꯪꯗꯨꯅ ꯐꯃꯨꯡꯗ ꯀꯥꯈꯠꯇꯨꯅ ꯇꯨꯝꯊꯈ꯭ꯔꯦ꯫ ꯃꯝꯁꯤꯜꯂꯛꯄꯗ ꯀꯗꯣꯝꯗꯒꯤ ꯍꯥꯏꯖꯤꯜꯂꯛꯄ ꯅꯣꯡꯅꯣ ꯈꯪꯗꯦ, ꯖꯝ ꯖꯝ ꯍꯦꯛꯇ ꯆꯨꯊꯔꯛꯏ꯫ ꯊꯕꯛ ꯁꯨꯕ ꯃꯌꯥꯝꯗꯨꯁꯨ ꯊꯕꯛ ꯂꯣꯏꯅꯔꯗꯨꯅ ꯆꯠꯅꯕ ꯅꯣꯡ ꯍꯥꯡꯕ ꯉꯥꯏꯔꯤ꯫ ꯂꯨꯋꯥꯡ ꯀꯥꯗꯒꯤ ꯊꯣꯔꯛꯂꯒ ꯃꯥꯡꯒꯣꯜꯗ ꯂꯦꯞꯄꯤ꯫ ꯉꯥꯟꯕꯤꯗ ꯑꯣꯟꯁꯤꯜꯂꯒ ꯋꯥ ꯍꯪꯂꯛꯏ, "ꯏꯅꯦ, ꯏꯃꯥ ꯄꯥꯕꯨꯡ ꯍꯣꯏꯗꯤ ꯀꯗꯣꯝ ꯆꯠꯈꯤꯒꯦ?" "ꯁꯅꯈ꯭ꯌꯥꯒ ꯏꯁꯦꯝꯁꯤꯒꯗꯤ ꯆꯦꯛꯀꯣꯟꯗ ꯊꯕꯛ ꯁꯨꯕ ꯃꯌꯥꯝꯒꯤ ꯁꯦꯜ ꯄꯤꯔꯨꯅꯤꯅ ꯆꯠꯈꯤꯕꯅꯤ꯫ ꯃꯍꯧꯁꯥꯗꯒꯤꯁꯨ ꯑꯩꯈꯣꯏꯅ ꯊꯕꯛ ꯍꯜꯂꯝꯗꯥꯏꯁꯦ ꯊꯕꯛ ꯆꯠꯊꯣꯛꯏꯅꯦꯅ ꯍꯦꯛꯇ ꯆꯠꯄꯁꯨ ꯌꯥꯎꯏ꯫
ꯆꯠꯊꯣꯛꯇꯅ ꯂꯩꯕꯗꯤ ꯅꯨꯃꯤꯠ ꯃꯁꯤꯡꯕꯨ ꯊꯤꯕ ꯌꯥꯔꯝꯒꯅꯤ ꯏꯕꯨꯡꯉꯣꯗꯤ ꯅꯍꯥꯟꯈꯩꯁꯨ ꯌꯨꯝꯗ ꯂꯩꯇꯕꯅꯤꯅ ꯈꯪꯂꯝꯂꯔꯣꯏꯗꯣ ꯊꯥꯏꯅꯗꯒꯤꯁꯨ ꯌꯨꯝꯗ ꯄꯥꯛꯅ ꯂꯩꯇꯕꯅꯤ ꯂꯂꯣꯟꯕꯒꯤ ꯊꯕꯛꯀꯤꯅꯦꯅ ꯆꯠꯊꯣꯛꯀ ꯆꯠꯁꯤꯟ ꯑꯗꯨꯝ ꯇꯧꯔ ꯂꯩꯔꯕꯅꯤ ꯑꯗꯣ sida ꯂꯩꯔꯤꯕ ꯃꯌꯥꯝꯁꯤ ꯌꯨꯝꯗ ꯂꯣꯏ ꯍꯜꯂꯗꯣꯏꯔꯣ ꯇꯕꯥꯕꯤꯅ ꯍꯣꯏ ꯍꯣꯏ ꯏꯕꯨꯡꯉꯣ ꯌꯨꯝꯗ ꯍꯟꯗꯣꯏꯅꯦ ꯅꯣꯡꯁꯤꯅ ꯈꯤꯇꯪ ꯍꯥꯡꯂꯛꯄꯒ ꯆꯠꯀꯗꯧꯅꯤ ꯉꯥꯏꯅꯔꯤꯕꯁꯤꯅꯤ ꯅꯨꯋꯥꯡꯁꯨ ꯃꯀꯣꯛꯇꯨ ꯅꯣꯝꯂꯒ ꯂꯦꯞꯂꯤ ꯅꯣꯡ ꯍꯥꯡꯕ ꯉꯥꯏꯅꯔꯤꯕ ꯃꯌꯥꯝ ꯑꯗꯨꯗ ꯀꯣꯏꯅ ꯉꯥꯏꯍꯥꯛ ꯌꯦꯡꯂꯝꯂꯒ ꯏꯃꯨꯡꯗ ꯆꯪꯈ꯭ꯔꯦ ꯅꯣꯡꯁꯨ ꯍꯥꯡꯈ꯭ꯔꯦ ꯃꯌꯥꯝꯗꯨꯁꯨ ꯃꯌꯨꯝꯗ ꯍꯟꯅꯈꯤꯔꯝꯃꯤ ꯉꯥꯏꯍꯥꯛꯀꯤ ꯃꯇꯨꯡꯅꯤ ꯅꯨꯋꯥꯡꯒꯤ ꯄꯤꯛꯂꯤꯉꯩꯗꯒꯤ ꯄꯨꯜꯂꯛꯄ ꯃꯇꯧ ꯁꯅꯩꯌꯥꯏꯗꯨ ꯂꯥꯛꯇꯨꯅ ꯁꯨꯃꯥꯡꯗ ꯂꯦꯞꯂꯒ ꯀꯧꯔꯛꯏ ꯏꯅꯦ ꯑꯣ ꯏꯅꯦ ꯏꯅꯦ ꯌꯨꯝꯗ ꯂꯩꯕꯤꯗꯕ꯭ꯔꯣ ꯅꯨꯋꯥꯡ ꯏꯃꯨꯡꯗꯒꯤ ꯊꯣꯔꯛꯂꯒ 이마가 ꯄꯥꯕꯨꯡꯒꯗꯤ ꯂꯩꯇꯤꯌꯦ ꯁꯅꯩꯌꯥꯏ ꯅꯠꯇ꯭ꯔꯣ ꯅꯨꯋꯥꯡ ꯅꯪ ꯌꯨꯝꯗ ꯊꯣꯛꯂꯛꯑꯕꯣ ꯌꯥꯝ ꯊꯥꯖꯗꯤꯌꯦ ꯂꯥꯛꯑꯣ ꯀꯥꯈꯠꯂꯣ ꯏꯃꯨꯡꯗ ꯐꯝꯃꯨꯁꯦ ꯌꯥꯔꯅꯤꯗ ꯑꯩ ꯁ꯭ꯋꯥꯏꯗ ꯁꯨꯝ ꯂꯦꯞꯀꯦ ꯇꯥꯅꯤꯡꯗꯦꯀꯣ ꯌꯥꯝꯅ ꯀꯔꯤ ꯏꯀꯥꯏꯔꯤꯒꯦ ꯀꯅꯥꯝꯇ ꯂꯩꯇꯦ ꯏꯊꯟꯗꯅ ꯂꯩꯔꯤꯁꯦ ꯂꯥꯛꯑꯣ ꯈꯨꯜꯒꯤ ꯃꯤꯌꯥꯝ ꯑꯅꯝꯕꯅ ꯀꯣꯛꯉꯥꯡꯒꯤ ꯌꯨꯝꯗ ꯆꯪꯕꯁꯤ ꯀꯤ ꯍꯪꯒꯣꯏꯅꯕꯅꯤ ꯑꯗꯨꯅ ꯁꯅꯩꯌꯥꯏꯁꯨ ꯏꯀꯣꯏ ꯀꯣꯏꯔꯒ ꯏꯃꯨꯡꯗ ꯆꯪꯂꯛꯂꯒ ꯐꯝꯃꯤ ꯅꯨꯋꯥꯡꯅ ꯀꯩꯅꯣ ꯅꯁꯥꯗꯨ ꯏꯍꯩ ꯍꯩꯅꯗ꯭ꯔꯤꯗꯨꯕꯣ ꯀꯩꯗꯧꯔꯒꯦ ꯅꯪꯕꯣ ꯀꯨꯏꯅ ꯎꯔꯨꯗꯕꯁꯤꯗ ꯑꯩꯉꯣꯟꯗ ꯀꯣꯏꯔꯤꯔꯣ ꯑꯗꯨꯏ ꯅꯠꯇꯦꯗ ꯈꯨꯜꯒꯤ ꯃꯤꯌꯥꯝꯗꯤ ꯅꯣꯏ ꯌꯨꯝꯗ ꯆꯪꯕꯁꯦ ꯏꯀꯣꯏ ꯀꯣꯏꯅꯕꯅꯤ ꯀꯃꯥꯏꯅꯁꯨ ꯀꯣꯏꯔꯣꯏ ꯁꯦꯜ ꯄꯥꯏꯕ ꯏꯃꯨꯡꯗ ꯂꯥꯏꯔꯕ ꯑꯩꯈꯣꯏꯅ ꯆꯪꯕ ꯑꯣꯏꯕꯅꯤꯅ ꯑꯗꯨꯅ ꯑꯩꯁꯨ ꯏꯁꯥꯁꯦ ꯏꯀꯣꯏ ꯀꯣꯏꯕꯗꯧꯅ ꯇꯧꯏ ꯌꯥꯔꯦ ꯌꯥꯝ ꯄꯛꯇ꯭ꯔꯤ ꯀꯩꯗ ꯀꯣꯏꯅꯤꯡꯉꯥꯏ ꯂꯩꯒꯦ ꯃꯤꯒꯤ ꯃꯤ ꯆꯞ ꯃꯥꯟꯅꯕꯁꯤꯕꯨ ꯂꯥꯏꯔꯕ ꯁꯦꯜ ꯄꯥꯏꯕꯅ ꯑꯃꯨꯛ ꯈꯟꯅ ꯂꯩ ꯅꯪꯅꯗꯤ ꯈꯪꯗ꯭ꯔꯤꯕ ꯏꯀꯣꯏ ꯀꯣꯏꯖꯩꯅꯦ ꯅꯪ ꯑꯩꯁꯨ ꯄꯤꯛꯂꯤꯀꯥꯟꯗ ꯇꯤꯟꯅꯈꯤꯕꯅꯤ ꯀꯨꯏꯅꯁꯨ ꯂꯩꯔꯝꯗꯦ ꯆꯍꯤ 10 ꯍꯥꯏꯔꯛꯄ ꯑꯗꯨꯋꯥꯏꯗꯨꯅꯤ ꯑꯗꯨꯋꯥꯏ ꯑꯣꯏꯔꯝꯅꯤꯅꯦ ꯃꯤꯔꯝꯗ ꯆꯠꯈ꯭ꯔꯤꯗꯣ ꯅꯪꯅ ꯑꯗꯨꯗꯒꯤ ꯄꯥꯛꯅ ꯑꯩꯁꯨ ꯆꯪꯂꯛꯇ꯭ꯔꯤ ꯌꯨꯝꯒꯁꯦ ꯑꯩꯅ ꯆꯍꯤ ꯑꯃꯗ ꯑꯃꯨꯛ ꯆꯪꯂꯛꯄꯗ ꯃꯊꯣꯟ ꯑꯃꯃꯝꯅꯤ ꯁꯥꯒꯠꯂꯝꯃꯤꯁꯦ ꯌꯥꯔꯤꯁꯦ ꯑꯗꯨ ꯀꯩ ꯂꯩꯒꯦ ꯅꯪꯅ ꯂꯥꯛꯏꯁꯦ ꯅꯣꯏ ꯏꯃꯥꯗꯒꯤ ꯁꯦꯜ ꯈꯔ ꯍꯪꯒꯦ ꯂꯥꯛꯄꯅꯤ ꯈꯨꯜꯒꯤ ꯃꯤꯅ ꯁꯦꯜ ꯆꯤꯜꯂꯀꯥꯟꯗ ꯅꯣꯏꯗ ꯍꯦꯛ ꯍꯪꯕ ꯂꯥꯛꯅꯩ ꯑꯗꯨꯅ ꯑꯩꯁꯨ ꯉꯁꯤꯗꯤ ꯂꯥꯛꯏꯁꯤꯅꯤ ꯄꯥꯕꯗꯣ ꯍꯟꯗꯛ ꯃꯁꯥ ꯈꯔ ꯉꯝꯗꯕ ꯑꯩꯁꯨ ꯊꯕꯛꯀꯤ ꯁꯦꯜ ꯐꯪꯗ꯭ꯔꯤ ꯑꯗꯣ ꯅꯣꯏ ꯏꯃꯥ ꯍꯣꯏꯁꯨ ꯂꯩꯇ꯭ꯔꯕꯅꯤꯅ ꯑꯩ ꯑꯃꯨꯛ ꯆꯠꯂꯒꯦ ꯍꯌꯦꯡꯃꯨꯛ ꯂꯥꯛꯀꯦ ꯑꯩꯒ ꯄꯨꯟꯅ ꯆꯠꯃꯤꯟꯅꯁꯦ ꯅꯈꯣꯏ ꯏꯃꯨꯡꯒꯤ ꯃꯤꯒꯁꯨ ꯀꯨꯏꯔꯦ ꯋꯥꯔꯤ ꯁꯥꯟꯅꯗꯕ ꯑꯩꯉꯣꯟꯗ ꯁꯦꯜ ꯈꯔ ꯂꯩ ꯁꯤꯅ ꯀꯣꯟꯅꯕ꯭ꯔꯥ ꯌꯦꯡꯉꯁꯤ ꯀꯣꯟꯅꯗ꯭ꯔꯒꯅ ꯑꯩ ꯄꯥꯕꯨꯡꯗꯒꯤ ꯂꯧꯔꯒ ꯅꯣꯏꯗ ꯂꯥꯛꯀꯦ ꯁꯅꯩꯌꯥꯏ ꯇꯧꯐꯝ ꯈꯪꯗꯅ ꯈꯨꯝꯂꯛꯏ ꯅꯨꯋꯥꯡ ꯌꯥꯔꯅꯤꯗ ꯅꯈꯣꯏ ꯏꯃꯥꯗꯒꯤ ꯑꯗꯨꯝ ꯄꯨꯒꯦ ꯅꯪꯉꯣꯟꯗꯒꯤ ꯑꯃꯨꯛ ꯂꯧꯔꯒ ꯑꯩ ꯁꯤꯡꯕ ꯉꯝꯃꯣꯏ ꯑꯩꯅ ꯁꯤꯡꯉꯣꯅ ꯍꯥꯏꯈ꯭ꯔꯕ ꯋꯥꯊꯤ ꯌꯥꯝ ꯉꯥꯡꯉꯤ ꯅꯪꯁꯦ ꯀꯨꯏꯅ ꯎꯅꯔꯨꯗ꯭ꯔꯦꯅ ꯑꯩꯁꯦ ꯃꯤꯇꯣꯞꯇꯧꯅ ꯈꯜꯂꯤꯔꯣ ꯑꯗꯨꯏ ꯅꯠꯇꯦꯗ ꯂꯩꯔꯝꯃꯨ ꯑꯩ ꯁꯦꯜ ꯂꯧꯊꯣꯛꯀꯦ ꯑꯁꯤ ꯍꯥꯏꯔꯒ ꯅꯨꯋꯥꯡ ꯃꯥꯒꯤ ꯀꯥꯗ ꯀꯥꯈꯠꯈ꯭ꯔꯦ ꯃꯇꯝ ꯀꯨꯏꯅ ꯊꯦꯡꯅꯔꯨꯗ꯭ꯔꯕ ꯃꯥꯒꯤ ꯃꯔꯨꯞꯇꯨꯅ ꯑꯁꯨꯝꯅ ꯇꯧꯔꯛꯄꯁꯤꯗ ꯁꯅꯩꯌꯥꯏ ꯄꯨꯛꯅꯤꯡ ꯈꯖꯤꯛ ꯅꯨꯡꯁꯤꯖꯩ ꯂꯨꯋꯥꯡ ꯀꯨꯝꯊꯔꯛꯂꯦ ꯁꯅꯩꯌꯥꯏꯒꯤ ꯃꯈꯨꯠꯇ ꯁꯦꯜꯗꯨ ꯄꯤꯔꯛꯏ ꯂꯧ ꯅꯣꯏ ꯌꯨꯝ ꯆꯠꯂꯁꯤ ꯂꯨꯋꯥꯡ ꯅꯪꯅ ꯄꯤꯔꯛꯏ ꯁꯦꯜꯁꯤꯗꯤ ꯌꯥꯝꯃꯟꯈ꯭ꯔꯦ ꯅꯣꯏ ꯄꯥꯕ ꯍꯛꯆꯥꯡ ꯉꯝꯍꯧꯗꯦ ꯍꯥꯏꯗꯥꯏꯅꯦ ꯅꯣꯏ ꯏꯃꯥꯁꯨ ꯅꯪꯅ ꯍꯜꯂꯛꯄ ꯉꯥꯏꯕꯗ ꯋꯥꯔꯝꯃꯅꯤ ꯆꯠꯁꯤ ꯂꯥꯛꯑꯣ ꯊꯣꯡꯒꯁꯦ ꯉꯥꯁꯜꯂꯒ ꯊꯝꯃꯝꯃꯒꯦ ꯅꯣꯏ ꯏꯃꯥ ꯄꯥꯕꯨꯡ ꯍꯣꯏ ꯂꯥꯛꯑꯒ ꯌꯨꯝꯗ ꯂꯩꯔꯝꯗꯦꯅ ꯆꯩꯔꯣꯏꯗ꯭ꯔꯣ ꯑꯩ ꯑꯉꯥꯡ ꯅꯠꯇ꯭ꯔꯕꯅꯤꯀꯣ ꯐꯔꯁꯨ ꯐꯠꯇ꯭ꯔꯁꯨ ꯆꯍꯤ 19 ꯁꯨꯖꯤꯜꯂꯕꯅꯤ ꯁꯤꯐꯥꯎ ꯌꯨꯝꯗ ꯂꯩꯇꯕꯒꯤ ꯆꯩꯔꯗꯤ ꯃꯣꯏ ꯑꯣꯏꯅ ꯆꯩ ꯂꯩꯇ꯭ꯔꯣ ꯀꯥꯟꯅꯗꯦ ꯆꯠꯁꯤ ꯂꯥꯛꯑꯣ ꯑꯁꯨꯝꯅ ꯂꯨꯋꯥꯡ ꯑꯃꯗꯤ ꯁꯅꯩꯌꯥꯏ ꯍꯥꯟꯅ ꯄꯤꯛꯂꯤꯉꯩꯒꯤ ꯃꯇꯧꯒꯨꯝꯅ ꯅꯨꯡꯁꯤꯅ ꯇꯤꯟꯅꯔꯛꯄ ꯍꯧꯏ ꯀꯣꯛꯉꯥꯡꯗꯤ ꯃꯆꯥꯅꯨꯄꯥꯅ ꯂꯩꯀꯥꯏꯗ ꯃꯃꯥꯟꯅꯕ ꯄꯨꯜꯂꯛꯄ ꯃꯤ ꯀꯧꯅꯔꯛꯄꯁꯤꯗ ꯍꯔꯥꯎꯖꯩ ꯑꯗꯨꯕꯨ ꯁꯤꯖꯃꯥꯗꯤ ꯊꯥꯛ ꯑꯅꯦꯝ ꯑꯋꯥꯡ ꯈꯔ ꯈꯥꯏꯕꯒꯨꯝ ꯇꯧꯏ ꯃꯆꯥꯅꯨꯄꯥꯅ ꯂꯩꯀꯥꯏꯒꯤ ꯃꯤ ꯄꯨꯜꯂꯒ ꯀꯣꯏꯕ ꯆꯠꯊꯣꯛ ꯆꯠꯁꯤꯟ ꯇꯧꯅꯕꯗꯨꯗ ꯍꯔꯥꯎꯕꯒꯤ ꯁꯛꯐꯝ ꯎꯗꯦ ꯉꯥꯟꯕꯤꯁꯨ ꯃꯁꯥ ꯉꯝꯗꯗꯨꯅ ꯂꯩꯔꯛꯄ ꯆꯌꯣꯜ ꯑꯃ ꯐꯥꯖꯤꯜꯂꯛꯂꯦ ꯃꯃꯥꯒꯤ ꯃꯍꯨꯠ ꯁꯤꯟꯗꯨꯅ ꯕꯦꯝꯃꯁꯨ ꯇꯕꯥꯕꯤ ꯍꯣꯏꯒ ꯑꯌꯨꯛ ꯑꯗꯨꯗ ꯊꯕꯛ ꯁꯨꯕ ꯆꯠꯂꯤ ꯕꯦꯝꯃ ꯍꯣꯔꯦꯟꯅꯦ ꯅꯪꯅ ꯇꯧꯗꯣꯏꯁꯦ ꯆꯥꯛꯈꯨꯝꯗ ꯆꯪꯂꯒ ꯁꯤꯠ ꯁꯦꯡꯕ ꯇꯧꯕ ꯑꯗꯒꯤ ꯁꯅꯥꯈ꯭ꯌꯥ ꯍꯣꯏꯒꯤ ꯆꯥꯛ ꯏꯟꯁꯥꯡ ꯊꯣꯡꯕ ꯁꯤ ꯈꯛꯇꯅꯤ ꯀꯩꯁꯨ ꯋꯥꯗꯕꯅꯤ ꯃꯤ 3 ꯈꯛ ꯆꯥꯕꯅꯤ ꯃꯆꯥꯅꯨꯄꯥꯒ ꯁꯅꯥꯈ꯭ꯌꯥꯒꯗꯤ ꯌꯥꯝ ꯐꯕꯅꯤ ꯏꯆꯦꯝꯁꯤꯗꯤ ꯋꯥ ꯈꯔ ꯄꯦꯠꯄꯅꯤ ꯊꯨꯝ ꯃꯣꯔꯣꯛ ꯀꯌꯥ ꯆꯥꯒꯟꯗꯕꯅꯤꯀꯣ ꯍꯣꯏꯅꯦ ꯑꯗꯣ ꯊꯕꯛ ꯁꯨꯕ ꯃꯌꯥꯝꯒꯤꯗꯤ ꯑꯗꯨ ꯂꯣꯏꯔꯒ ꯑꯩꯅ ꯑꯃꯨꯛ ꯊꯣꯡꯗꯣꯏꯔꯣ ꯑꯩꯈꯣꯏ ꯃꯌꯥꯝꯒꯤꯗꯤ ꯆꯥꯛ ꯊꯣꯡꯅꯕ ꯕꯥꯃꯣꯟ ꯅꯨꯡꯇꯤꯒꯤ ꯅꯦꯛꯄꯅꯤ ꯆꯥꯛ ꯊꯣꯡꯕꯒꯤ ꯁꯦꯜ ꯈꯔ ꯀꯥꯏꯊꯣꯛꯄꯗ ꯋꯥꯕꯤꯕ ꯏꯃꯨꯡꯒ ꯅꯠꯇꯦ ꯏꯕꯦꯝꯃ ꯑꯌꯨꯛ ꯈꯛ ꯂꯩꯔꯝꯂꯒ ꯍꯟꯈꯤꯕꯁꯨ ꯌꯥꯏꯌꯦ ꯁꯦꯜꯗꯕꯨ ꯌꯥꯝꯗꯕꯒꯤ ꯋꯥꯅꯤ ꯆꯥꯛꯁꯨ ꯆꯥꯊꯣꯛꯄ ꯑꯗꯨꯒ ꯉꯥꯏꯍꯥꯛ ꯄꯣꯊꯥꯔꯒ ꯃꯣꯏ ꯂꯂꯣꯟ ꯏꯇꯤꯛ ꯇꯧꯕꯒꯤ ꯄꯣꯠꯆꯩꯁꯤꯡꯗꯨ ꯂꯣꯏꯁꯤꯜꯂꯒ ꯌꯨꯝꯗ ꯍꯜꯂꯛꯄꯗꯨꯅ ꯐꯠꯇ꯭ꯔꯣ ꯊꯥꯒꯤ ꯁꯦꯜ ꯐꯪꯂꯛꯄꯗꯁꯨ ꯑꯗꯨꯅ ꯍꯦꯟꯅ ꯌꯥꯝꯃꯤꯅꯦ ꯍꯣꯏ ꯐꯕꯨꯗꯤ ꯐꯩ ꯑꯗꯣ ꯌꯨꯝꯗ ꯏꯃꯥ ꯅꯥꯕꯅꯤꯅ ꯑꯩꯁꯦ ꯀꯨꯏꯅꯁꯨ ꯑꯃꯨꯛ ꯂꯩꯅꯤꯡꯗꯕ ꯏꯃꯥꯅꯁꯨ ꯆꯠꯍꯟꯅꯤꯡꯗꯕꯅꯤ ꯑꯗꯨ ꯑꯣꯏꯔꯁꯨ ꯑꯩꯅ ꯑꯗꯨꯝ ꯅꯝꯗꯅ ꯂꯥꯛꯑꯕꯅꯤ
ꯀꯥꯏꯗꯒꯤ ꯏꯃꯥ ꯅꯥꯔꯒ ꯑꯩꯅ ꯌꯨꯝꯗ ꯁꯨꯝ ꯂꯩꯔꯗꯤ ꯀꯩ ꯆꯥꯅꯤ? ꯆꯨꯝꯃꯤ ꯆꯨꯝꯃꯤ, ꯅꯪꯅ ꯂꯩꯁꯥꯕꯤ ꯑꯣꯏꯕꯁꯤꯗ ꯅꯃꯥꯅ ꯅꯨꯡꯉꯥꯏꯖꯗꯕꯒꯤ ꯇꯧꯔꯤ ꯑꯣꯏꯔꯝꯒꯅꯤꯗ. ꯀꯩꯁꯨ ꯈꯜꯂꯨꯅꯨ, ꯏꯅꯦ ꯍꯣꯏꯁꯨ ꯌꯥꯎꯔꯤꯁꯤꯕꯨ ꯅꯠꯇ꯭ꯔꯣ? ꯃꯈꯣꯏ ꯑꯅꯤꯗꯨ ꯋꯥꯔꯤ ꯁꯥꯟꯅꯔꯒ ꯁꯨꯝ ꯂꯥꯛꯄꯅ ꯌꯧꯔꯅꯤ. ꯇꯕꯥꯕꯤꯅ ꯆꯥꯛꯈꯨꯝꯗꯨ ꯇꯥꯛꯂꯒ ꯕꯦꯝꯃꯗꯨ ꯆꯪꯂꯛꯏ. ꯉꯥꯏꯍꯥꯛ ꯆꯥꯛꯈꯨꯝꯗꯨ ꯀꯣꯏꯅ ꯌꯦꯡꯂꯒ ꯁꯤꯠ ꯁꯦꯡꯕ ꯍꯧꯏ. ꯃꯈꯨꯠꯇꯨ ꯍꯥꯝꯗꯣꯛꯂꯒ ꯆꯥ ꯂꯣꯟꯅꯕ ꯏꯁꯤꯡꯗꯨ ꯊꯥꯡꯒꯠꯂꯒ ꯁꯧꯕ ꯉꯥꯏ. ꯂꯨꯋꯥꯡꯁꯨ ꯍꯟꯅ ꯇꯨꯅ ꯌꯦꯡꯗ ꯄ꯭ꯔꯞ ꯆꯪꯂꯛꯂꯒ ꯆꯥꯛꯈꯨꯝꯒꯤ ꯆꯥꯛ ꯆꯥꯐꯝ ꯐꯥꯅꯗꯨꯗ ꯐꯝꯃꯤ. ꯏꯅꯦ, ꯅꯍꯥꯟꯈꯩ ꯂꯥꯛꯇ꯭ꯔꯗꯤ ꯀꯩꯗꯧꯔꯒꯦ? ꯅꯨꯡꯇꯤꯒꯤ ꯏꯅꯦꯅ ꯂꯣꯟꯕ ꯆꯥ ꯊꯛꯑꯕꯅꯤꯅ ꯑꯌꯨꯛꯇ ꯊꯛꯍꯧꯗꯕꯗ ꯀꯩꯅꯣꯝ ꯏꯋꯥꯠ ꯋꯥꯠꯄꯗꯧ ꯇꯧ. ꯆꯠꯂꯣꯏꯁꯤꯜꯂꯒ ꯑꯩꯒꯤ ꯍꯥꯟꯅ ꯑꯝꯇ ꯍꯩꯕꯤꯔꯛꯎ. ꯕꯦꯝꯃꯗꯨ ꯈꯨꯝꯂꯛꯇꯦ. ꯉꯥꯏꯍꯥꯛꯀꯤ ꯃꯇꯨꯡ ꯕꯦꯝꯃꯅ ꯆꯥꯗꯨ ꯍꯩꯔꯒ ꯄꯤꯔꯛꯏ. ꯂꯨꯋꯥꯡꯁꯨ ꯆꯥꯗꯨ ꯂꯧꯒꯦ ꯇꯧꯕꯗ ꯃꯈꯨꯠꯇꯨ ꯎꯕꯗ ꯃꯃꯥꯏ ꯌꯦꯡꯈꯠꯂꯛꯏ. ꯀꯅꯥꯅꯣ ꯅꯪꯗꯤ? ꯏꯃꯥꯒꯤ ꯃꯍꯨꯠ ꯁꯤꯜꯂꯒ ꯂꯥꯛꯄꯅꯤ. ꯏꯅꯦ ꯉꯥꯟꯕꯤꯒꯤ ꯃꯆꯥꯅꯨꯄꯤ ꯑꯣꯏꯔꯦ. ꯏꯅꯦꯗꯤ ꯀꯩꯗꯧꯔꯒꯦ? ꯏꯃꯥꯗꯣ ꯃꯁꯥ ꯉꯝꯗꯗꯅ ꯂꯩꯔꯛꯄ ꯆꯌꯣꯜ ꯑꯃꯃꯨꯛ ꯐꯥꯖꯤꯜꯂꯛꯑꯦ. ꯊꯕꯛ ꯁꯨꯕ ꯂꯥꯛꯄ ꯉꯝꯗ꯭ꯔꯦ. ꯑꯗꯨꯅ ꯏꯃꯥꯒꯤ ꯃꯍꯨꯠ ꯁꯤꯜꯂꯒ ꯂꯥꯛꯄꯅꯤ. ꯁꯤ ꯆꯥꯁꯤ ꯄꯥꯏꯕꯤꯔꯣ. ꯏꯅꯦꯁꯤꯒ ꯄꯥꯕꯨꯡ ꯁꯝꯅꯈ꯭ꯌꯥꯒꯤꯁꯨ ꯍꯩꯔꯨꯈꯤꯒꯦ. ꯂꯨꯋꯥꯡ ꯆꯥꯗꯨ ꯇꯞꯅ ꯂꯧꯔꯒ ꯊꯛꯏ. ꯇꯨꯡ ꯑꯣꯟꯊꯣꯛꯇꯨꯅ ꯆꯥ ꯍꯩꯔꯤꯕ ꯕꯦꯝꯃꯗ ꯃꯨꯟꯅ ꯌꯦꯡꯂꯒ ꯆꯥꯗꯨ ꯊꯛꯂꯤ. ꯁꯤꯖꯁꯨ ꯆꯥꯛꯈꯨꯝꯗ ꯆꯪꯂꯛꯇꯨꯅ ꯍꯥꯏꯔꯛꯏ. ꯉꯥꯟꯕꯤꯗꯨ ꯂꯥꯛꯇ꯭ꯔꯤꯕ꯭ꯔꯣ? ꯏꯅꯦꯁꯤ, ꯑꯩ ꯑꯣꯏꯅ ꯏꯃꯥꯒꯤ ꯃꯍꯨꯠ ꯁꯤꯜꯂꯒ ꯂꯥꯛꯆꯔꯤ. ꯍꯩꯃ, ꯉꯥꯟꯕꯤꯒꯤ ꯃꯆꯥꯅꯨꯄꯤꯗꯨ ꯅꯠꯇ꯭ꯔꯣ? ꯀꯩꯅꯣ, ꯅꯪꯗꯤ ꯅꯁꯛꯀꯁꯤ ꯍꯥꯟꯅꯗꯒꯤ ꯍꯧꯖꯤꯛꯅ ꯍꯦꯟꯅ ꯐꯖꯊꯣꯛꯑꯝꯃꯦꯗꯅ. ꯐꯔꯦ ꯐꯔꯦ, ꯅꯪꯅ ꯂꯥꯛꯄ. ꯉꯥꯟꯕꯤꯗꯤ ꯀꯩꯗꯧꯕ ꯌꯥꯎꯔꯦ? ꯃꯁꯥꯒ ꯉꯝꯗ꯭ꯔꯕ꯭ꯔꯥ ꯃꯥꯕꯨ? ꯍꯣꯏ, ꯏꯃꯥꯗꯣ ꯃꯁꯥ ꯉꯝꯗ꯭ꯔꯤ. ꯀꯩꯁꯨ ꯀꯥꯏꯗꯦꯗ. ꯅꯍꯥꯟꯈꯩ ꯑꯇꯣꯞꯄ ꯃꯤꯅ ꯆꯥ ꯂꯣꯟꯕꯁꯦ ꯅꯈꯣꯏ ꯌꯥꯝꯕꯨꯡꯁꯤꯅ ꯍꯥꯎꯇꯦꯅ ꯑꯩꯉꯣꯟꯗ ꯑꯗꯨꯝ ꯍꯥꯏꯕ. ꯅꯈꯣꯏ ꯏꯃꯥꯅ ꯂꯣꯟꯕ ꯆꯥ, ꯊꯣꯡꯕ ꯆꯥꯛ ꯏꯟꯁꯥꯡꯗꯤ ꯌꯥꯝ ꯍꯥꯎꯅ ꯆꯥꯖꯈ꯭ꯔꯄꯣꯠꯅꯤ. ꯑꯗꯨꯅ ꯅꯪꯅꯁꯨ ꯈꯔ ꯐꯖꯅ ꯍꯦꯛ ꯇꯧꯔꯣꯀꯣ. ꯀꯗꯥꯏ ꯆꯥꯗꯣ ꯁꯅꯥꯈ꯭ꯌꯥꯒꯤꯁꯨ ꯍꯩꯔꯛꯑꯣ, ꯑꯩ ꯄꯨꯊꯣꯛꯈ꯭ꯔꯒꯦ. ꯕꯦꯝꯃꯅ ꯍꯩꯔꯝꯕ ꯆꯥꯗꯨ ꯁꯤꯖꯗ ꯄꯤꯔꯛꯏ. ꯁꯤꯖꯁꯨ ꯆꯥꯛꯈꯨꯝꯗꯒꯤ ꯊꯣꯛꯈ꯭ꯔꯦ. ꯕꯦꯝꯃꯅ ꯌꯦꯡꯊꯣꯔꯛꯄꯗ ꯂꯨꯋꯥꯡꯗꯤ ꯑꯗꯨꯝ ꯌꯦꯡꯗꯨꯅ ꯂꯩꯔꯝꯃꯤ. ꯕꯦꯝꯃ ꯃꯃꯥꯏꯗ ꯁꯠ ꯂꯩꯊꯣꯛꯂꯒ ꯆꯥꯛ ꯊꯣꯡꯒꯠꯅꯕ ꯇꯧꯏ. ꯂꯨꯋꯥꯡ ꯕꯦꯝꯃꯒꯤ ꯃꯅꯥꯛꯇ ꯆꯪꯂꯛꯂꯒ ꯅꯥꯀꯟꯗ ꯂꯦꯞꯄꯛꯏ. ꯀꯩ ꯏꯟꯖꯥꯡ ꯊꯣꯡꯗꯣꯏꯅꯣ? ꯕꯦꯝꯃ ꯃꯁꯥꯗꯨ ꯏꯊꯛ ꯊꯛꯀꯅ ꯈꯨꯝꯂꯛꯏ. ꯀꯩ ꯊꯣꯡꯗꯣꯏꯅꯣ ꯈꯪꯗꯤꯌꯦ. ꯏꯅꯦꯁꯤꯗ ꯍꯪꯂꯒ ꯊꯣꯡꯂꯒꯦ. ꯏꯃꯥꯗ ꯍꯪꯗ꯭ꯔꯁꯨ ꯅꯅꯥꯛꯇ ꯏꯆꯥꯎ ꯆꯥꯎꯅ ꯂꯦꯞꯂꯤꯕ ꯑꯩꯉꯣꯟꯗ ꯍꯪꯕꯗꯤ ꯀꯩꯗꯧꯕ? ꯀꯩ ꯏꯟꯖꯥꯡ ꯊꯣꯡꯉꯣ ꯍꯥꯏꯅꯣ? ꯀꯩ ꯈꯨꯍꯪꯅꯣ ꯑꯗꯨꯗꯤ? ꯌꯥꯝꯕꯨ, ꯀꯩ ꯏꯟꯖꯥꯡ ꯊꯣꯡꯉꯣ ꯍꯥꯏꯅꯣꯅ ꯐꯖꯅ ꯍꯥꯏꯔꯛꯑꯣ. ꯃꯇꯥꯕꯅꯤ. ꯃꯣꯏ ꯏꯅꯥꯛ ꯈꯨꯟꯕ ꯏꯃꯨꯡꯈꯩꯁꯦ ꯁꯨꯃꯥꯏꯅ ꯇꯧ ꯃꯥꯜꯂꯤ. ꯍꯪꯉꯔꯣꯏ ꯍꯥꯏꯔꯣ? ꯆꯔꯥ ꯍꯦꯜꯍꯜꯂꯒꯦ ꯍꯥꯏꯔꯕ? ꯌꯥꯝꯕꯨ, ꯀꯩ ꯏꯟꯖꯥꯡ ꯊꯣꯡꯉꯣ ꯍꯥꯏꯅꯣ? ꯉꯥ ꯂꯩꯔꯛꯀꯦ, ꯉꯥ ꯊꯣꯡꯉꯣ. ꯅꯪꯅ ꯑꯍꯥꯟꯕ ꯑꯩꯈꯣꯏꯗ ꯆꯥꯛ ꯊꯣꯡꯕ ꯅꯨꯃꯤꯠꯅꯤꯅ ꯉꯥ ꯊꯣꯡꯁꯤ. ꯑꯩ ꯂꯩꯔꯨꯒꯦ. ꯑꯗꯣ ꯅꯪꯒꯤ ꯕꯦꯝꯃ. ꯕꯦꯝꯃ. ꯑꯕꯦꯝꯃ ꯑꯣꯏꯅ ꯀꯧꯔꯒꯦ. ꯀꯩꯅꯣ ꯁꯦꯝꯂꯝ, ꯑꯩ ꯉꯥ ꯂꯩꯔꯒ ꯊꯨꯅ ꯂꯥꯛꯀꯦ. ꯂꯨꯋꯥꯡꯗꯣ ꯋꯥꯈꯜ ꯅꯨꯡꯉꯥꯏꯅ ꯉꯥ ꯂꯩꯕ ꯆꯠꯈ꯭ꯔꯦ. ꯑꯁꯨꯝꯅ ꯕꯦꯝꯃꯁꯨ ꯃꯃꯥꯒꯤ ꯃꯍꯨꯠ ꯁꯤꯜꯂꯒ ꯊꯕꯛ ꯂꯥꯛꯄ ꯆꯌꯣꯜ ꯈꯔ ꯐꯥꯖꯤꯜꯂꯛꯂꯤ. ꯂꯨꯋꯥꯡꯗꯤ ꯑꯅꯝꯕ ꯃꯇꯝꯗ ꯕꯦꯝꯃꯒꯤ ꯃꯅꯥꯛꯇ ꯑꯗꯨꯝ ꯂꯩ. ꯁꯤꯖꯁꯨ ꯃꯆꯥꯅꯨꯄꯥꯒꯤ ꯃꯇꯧꯗꯨ ꯈꯔ ꯃꯈꯩꯗꯤ ꯎꯔꯤꯕꯅꯤꯅ ꯆꯤꯡꯅꯕ ꯐꯥꯎꯏ. ꯆꯠꯂꯣ ꯍꯥꯏꯕꯁꯨ ꯍꯥꯏꯕ ꯉꯝꯗ ꯕꯦꯝꯃꯗꯣ ꯋꯥꯅ ꯈꯥꯡꯕ ꯍꯥꯏꯕꯗꯨ ꯑꯣꯏꯔꯤ. ꯉꯁꯤꯁꯨ ꯂꯨꯋꯥꯡꯅ ꯆꯥꯛꯈꯨꯝꯗ ꯏꯟꯁꯥꯡ ꯁꯦꯝꯕ ꯌꯥꯎꯏ. ꯆꯝꯐꯨꯠ ꯐꯨꯠꯅꯕꯁꯦ ꯁꯤꯅ ꯌꯥꯔꯗ꯭ꯔꯣ? ꯈꯔꯒ ꯁꯦꯝꯃ ꯈꯣꯠꯂꯣ. ꯌꯥꯔꯅꯤ. ꯑꯩ ꯆꯥꯝꯊꯣꯛꯑꯒꯦ ꯀꯗꯥꯏ? ꯑꯩ ꯆꯥꯝꯕꯤꯒꯦ, ꯅꯈꯨꯠꯇꯨ ꯏꯁꯤꯡ ꯆꯣꯠꯍꯜꯂꯅꯨ. ꯌꯥꯅꯤ ꯌꯥꯝꯕꯨ, ꯑꯩ ꯇꯧꯒꯦ. ꯑꯕꯦꯝꯃ, ꯂꯝ ꯌꯥꯝ ꯍꯦꯟꯒꯅꯨ. ꯑꯩ ꯇꯧꯒꯦ ꯍꯥꯏꯕꯅꯤ. ꯑꯉꯥꯡꯅꯤ ꯀꯩꯅ ꯑꯅꯝ ꯌꯥꯝ ꯀꯜꯂꯤ. ꯏꯁꯤꯡ ꯊꯩꯔꯣ. ꯕꯦꯝꯃꯗꯣ ꯏꯁꯤꯡꯗꯨ ꯀꯣꯝꯄꯥꯛꯇ ꯍꯩꯔꯛꯏ. ꯁꯤꯖꯁꯨ ꯆꯥꯛꯈꯨꯝꯗ ꯆꯪꯂꯛꯄꯗ ꯃꯆꯥꯅꯨꯄꯥꯅ ꯇꯧꯔꯤꯕꯗꯨ ꯎꯕꯗ ꯍꯪꯂꯛꯏ. ꯀꯔꯤꯅꯣ ꯏꯕꯨꯡꯉꯣ? ꯅꯪꯅ ꯏꯁꯤꯡ ꯆꯥꯝꯃꯤꯗꯨꯅ? ꯆꯥꯛ ꯊꯣꯡꯂꯤꯕ ꯏꯕꯦꯝꯃꯁꯤꯅ ꯆꯥꯝꯖꯁꯅꯤ. ꯊꯣꯛꯂꯛꯎ ꯂꯥꯛꯑꯣ. ꯑꯉꯥꯡꯁꯤ ꯋꯥꯔꯅꯤꯅ ꯁꯨꯝ ꯃꯇꯦꯡ ꯄꯥꯡꯉꯝꯕꯅꯤ. ꯌꯨꯝꯗ ꯊꯕꯛꯁꯨ ꯀꯦꯝ ꯂꯩꯇꯦ. ꯑꯗꯨꯅ ꯏꯟꯁꯥꯡ ꯆꯥꯝꯕ ꯌꯥꯎꯔꯝꯕꯅꯤ. ꯏꯕꯨꯡꯉꯣ, ꯏꯃꯥꯒ ꯅꯣꯏ ꯄꯥꯕꯨꯡꯒꯅ ꯌꯨꯝꯗ ꯆꯥꯛ ꯊꯣꯡꯅꯕ ꯃꯤ ꯊꯝꯃꯤꯁꯦ ꯑꯩꯈꯣꯏꯒꯤ ꯊꯕꯛꯇ ꯑꯌꯦꯠꯄ ꯑꯣꯏꯗꯅꯕꯅꯤ. ꯑꯗꯨꯒ ꯊꯕꯛ ꯀꯣꯝꯅꯕꯅꯤ. ꯅꯪꯅ ꯁꯨꯃꯥꯏꯅ ꯑꯔꯦꯝꯕꯗ ꯃꯇꯝ ꯃꯥꯡꯍꯜꯂꯒ ꯂꯩꯔꯗꯤ ꯆꯥꯛ ꯊꯣꯡꯕꯒꯤ ꯃꯤ ꯊꯝꯗ꯭ꯔꯁꯨ ꯌꯥꯔꯦ. ꯀꯩꯗꯧꯔꯒꯦꯕ? ꯁꯤꯈꯛ ꯆꯥꯝꯕꯁꯤꯗ ꯋꯥ ꯌꯥꯝ ꯉꯥꯡꯉꯤꯕꯣ. ꯁꯤ ꯂꯣꯏꯔꯦ ꯆꯥꯝꯕ. ꯂꯨꯋꯥꯡꯅ ꯆꯥꯝꯕ ꯏꯟꯁꯥꯡꯁꯤꯡꯗꯨ ꯕꯦꯝꯃꯗ ꯄꯤ. ꯕꯦꯝꯃ ꯁꯤꯖꯗ ꯍꯥꯏꯐꯦꯠ ꯌꯦꯡꯂꯒ ꯂꯧꯏ. ꯏꯕꯨꯡꯉꯣ, ꯅꯪ ꯄꯥꯕꯨꯡꯅ ꯂꯥꯛꯑꯣ ꯍꯥꯏꯌꯧꯕꯅꯤ. ꯆꯠꯂꯣ. ꯀꯔꯤ ꯋꯥꯔꯤ ꯁꯥꯅꯤꯡꯕꯅꯣ ꯍꯪꯉꯨꯔꯣ. ꯃꯇꯥꯡ ꯆꯥꯗꯅ ꯋꯥꯔꯤ ꯁꯥꯟꯅꯅꯤꯡꯕ ꯍꯥꯏꯗꯨꯅꯤ. ꯄꯦꯜꯂꯤ. ꯂꯨꯋꯥꯡ ꯕꯦꯝꯃꯗ ꯆꯠꯂꯒꯦ ꯍꯥꯏꯔꯝꯕꯒꯨꯝ ꯏꯪꯒꯤꯠ ꯇꯧꯔꯝꯂꯒ ꯊꯣꯛꯈꯤ. ꯁꯤꯖꯁꯨ ꯃꯆꯥꯅꯨꯄꯥꯒꯤ ꯃꯑꯣꯡꯗꯨꯗ ꯁꯥꯎꯔꯞ ꯌꯦꯡꯍꯧ.
ꯑꯗꯨꯒ ꯃꯃꯥꯏꯗꯨ ꯕꯦꯝꯃꯗ ꯑꯣꯟꯁꯤꯜꯂꯛꯂꯒ ꯍꯥꯏꯔꯛꯏ, ꯕꯦꯝꯃ, ꯅꯣꯏ ꯌꯥꯝꯕꯨꯡꯁꯤ ꯃꯉꯥꯎ ꯈꯔ ꯊꯤꯕꯅꯤ. ꯅꯪꯁꯨ ꯅꯁꯥꯒꯤ ꯅꯊꯧꯗꯣ ꯄꯨꯛꯅꯤꯡ ꯆꯪꯅ ꯇꯧ. ꯏꯆꯥ ꯅꯨꯄꯥꯅ ꯆꯥꯛꯈꯨꯝꯗ ꯆꯪꯂꯛꯑꯁꯨꯅꯦ, ꯑꯇꯩ ꯑꯍꯦꯟꯕ ꯊꯕꯛ ꯄꯤꯁꯤꯟꯒꯅꯨ. ꯅꯪꯅ ꯉꯝꯅꯕꯗꯨꯝ ꯇꯧ. ꯏꯅꯦꯁꯤ, ꯑꯩꯅ ꯊꯕꯛ ꯄꯤꯕ ꯅꯠꯇꯦ, ꯌꯥꯝꯕꯨꯡꯅ ꯅꯝꯗꯨꯅ ꯇꯧꯈ꯭ꯔꯤꯅꯤ. ꯑꯗꯨ ꯑꯣꯏꯔꯁꯨ ꯅꯪꯅ ꯌꯥꯗ꯭ꯔꯗꯤ ꯀꯩꯁꯨꯝ ꯇꯧꯔꯣꯏꯅꯦ. ꯆꯥꯛꯇꯣ ꯂꯣꯏꯁꯤꯟꯅꯕ ꯇꯧ. ꯑꯩꯈꯣꯏ ꯊꯕꯛ ꯆꯠꯇꯣꯏꯅꯤ. ꯍꯣꯏ ꯏꯅꯦꯁꯤ. ꯁꯤꯖ ꯍꯥꯏꯐꯦꯠ ꯂꯩꯊꯣꯛꯂꯒ ꯊꯣꯛꯈ꯭ꯔꯦ. ꯃꯌꯥꯏ ꯀꯥꯗꯨꯗ ꯀꯣꯛꯉꯥꯡꯒ ꯂꯨꯋꯥꯡꯒ ꯐꯝꯗꯨꯅ ꯋꯥꯔꯤ ꯁꯥꯟꯅꯔꯤ. ꯃꯃꯥ ꯁꯤꯖꯁꯨ ꯄ꯭ꯔꯞ ꯆꯪꯂꯛꯂꯒ ꯅꯥꯀꯜꯗ ꯐꯝꯊꯔꯛꯏ. ꯁꯅꯈ꯭ꯌꯥ, ꯏꯕꯨꯡꯉꯣꯁꯤ ꯌꯥꯔꯗꯤ ꯃꯤꯔꯝꯗ ꯑꯃꯨꯛ ꯆꯠꯍꯟꯈꯤꯅꯕ ꯇꯧꯁꯤ. ꯁ꯭ꯋꯥꯏꯗ ꯀꯥꯟꯅꯗꯕ ꯃꯤ ꯈꯔꯒ ꯄꯨꯟꯕꯗꯒꯤ ꯏꯆꯥꯁꯦ ꯃꯥꯡꯗꯧꯔꯦ. ꯀꯔꯤꯅꯣ ꯁꯤꯖ, ꯅꯪꯅ ꯅꯥꯀꯟꯗꯒꯤ ꯑꯃꯨꯛ ꯐꯩꯖꯤꯜꯂꯛꯏꯁꯤꯕꯣ? ꯅꯆꯥꯅꯨꯄꯥꯁꯦ ꯃꯤꯔꯝꯗ ꯂꯩꯍꯜꯂꯔꯣꯏ. ꯁꯤꯗ ꯂꯩꯔꯒ ꯑꯩꯒꯤ ꯊꯕꯛ ꯃꯌꯥꯝꯁꯤ ꯁꯤꯖꯤꯟꯅꯗꯧꯔꯤꯕꯅꯤ. ꯑꯩꯁꯨ ꯑꯍꯜ ꯑꯣꯏꯁꯤꯜꯂꯛꯂꯕꯅꯤನ ꯊꯕꯛ ꯃꯌꯥꯝꯁꯤ ꯆꯦꯟ ꯆꯣꯡꯕ ꯉꯝꯃꯛꯑꯣꯏꯗꯧꯔꯤ. ꯏꯃꯥ, ꯑꯩꯅ ꯁꯅꯌꯥꯏꯒ ꯂꯩꯀꯥꯏꯒꯤ ꯏꯃꯥꯟꯅꯕꯁꯤꯡꯒ ꯄꯨꯟꯕꯗ ꯏꯃꯥꯅ ꯌꯥꯝ ꯁꯥꯎꯅꯤꯡꯉꯤꯁꯤ ꯀꯩꯒꯤꯅꯣ? ꯃꯕꯨꯡ, ꯏꯃꯥꯁꯤ ꯈꯔ ꯉꯥꯡꯕꯤꯌꯨ. ꯏꯃꯥꯅ ꯈꯜꯂꯤꯁꯤꯡꯁꯦ ꯑꯩꯅ ꯂꯣꯏ ꯈꯪꯉꯤ. ꯁꯤꯗꯩ ꯁꯨꯝ ꯍꯦꯟꯖꯤꯜꯂꯗꯤ ꯑꯩꯁꯨ ꯑꯩꯒꯤ ꯑꯅꯤꯡꯕ ꯇꯧꯔꯛꯀꯅꯤ. ꯑꯩ ꯊꯕꯛ ꯈꯔ ꯂꯩ, ꯆꯠꯂꯒꯦ. ꯏꯃꯥꯒ ꯋꯥꯔꯤ ꯁꯥꯟꯅꯕꯤꯌꯨ. ꯑꯁꯤ ꯍꯥꯏꯔꯒ ꯍꯨꯛ ꯍꯧꯒꯠꯂꯒ ꯃꯥꯒꯤ ꯀꯥꯗ ꯀꯥꯈꯠꯈ꯭ꯔꯦ. ꯎꯕꯤꯔꯦꯗꯅ ꯅꯆꯥꯅꯨꯄꯥꯁꯦ, ꯋꯥꯒ ꯑꯝꯇ ꯍꯥꯏꯕ ꯌꯥꯗ꯭ꯔꯤ. ꯅꯠꯇꯦ, ꯑꯩꯅ ꯍꯥꯏꯕꯗꯤ ꯂꯩꯀꯥꯏꯒꯤ ꯀꯥꯟꯅꯗꯕ ꯃꯌꯥꯝꯁꯤꯒ ꯄꯨꯟꯒꯗꯕꯒꯤ ꯁꯔꯨꯛ ꯑꯩꯈꯣꯏꯒꯤ ꯊꯕꯛ ꯄꯨꯝꯕ ꯁꯦꯜ ꯄꯥꯏꯕꯒꯤ ꯃꯆꯥ ꯃꯁꯨꯁꯤꯡꯗꯨꯒ ꯁꯪꯒ ꯇꯧ ꯍꯥꯏꯕꯅꯤꯗ. ꯑꯩꯅ ꯄꯥꯝꯗꯕ ꯉꯥꯛꯇꯅꯤ ꯃꯥꯅ ꯃꯊꯪ ꯇꯧꯔꯛꯏꯁꯤ. ꯆꯥꯛꯈꯨꯝꯗ ꯆꯥꯛ ꯊꯣꯡꯂꯤꯕ ꯑꯉꯥꯡ ꯂꯩꯁꯥꯕꯤ ꯃꯅꯥꯛꯁꯤꯗꯁꯨ ꯁꯨꯔꯨ ꯅꯩꯁꯤꯟꯗꯅ ꯀꯔꯤꯕꯨ ꯇꯧꯔꯤꯅꯣ ꯈꯪꯗꯦ. ꯃꯤꯗꯤ ꯇꯥꯟ ꯆꯥꯕ ꯃꯍꯦꯛ ꯐꯪꯕꯗꯅꯦ ꯏꯆꯥꯅꯨꯄꯥꯁꯤ ꯐꯥꯈꯤꯗꯣꯏ. ꯑꯗꯨꯅ ꯃꯥꯡꯖꯗꯣꯏꯁꯦ ꯑꯩꯈꯣꯏ. ꯁꯅꯈ꯭ꯌꯥꯁꯨ ꯅꯆꯥꯅꯨꯄꯥꯁꯤ ꯈꯔ ꯉꯥꯡꯉꯨ. ꯏꯊꯟꯗ ꯉꯥꯡꯕ ꯉꯝꯗ꯭ꯔꯦ. ꯍꯥꯏ ꯁꯤꯖ, ꯅꯪ ꯁꯤ ꯑꯍꯜꯗꯤ ꯐꯅ ꯑꯣꯏꯔꯦꯕꯨ ꯃꯤꯒꯤ ꯃꯇꯝ ꯑꯃ ꯏꯈꯪ ꯈꯪꯗꯕꯒꯨꯝꯅ ꯇꯧꯔꯤ. ꯄꯥꯈꯪ ꯂꯩꯁꯥꯕꯤꯒꯤ ꯃꯇꯝꯗ ꯍꯅꯨꯕ ꯍꯅꯨꯕꯤ ꯑꯩꯈꯣꯏꯅ ꯈꯨꯠ ꯊꯤꯟꯖꯤꯜꯂꯨꯕ ꯌꯥꯔꯣꯏ. ꯑꯔꯦꯝꯕꯗ ꯑꯋꯥꯕ ꯇꯥꯔꯒ ꯇꯣꯛꯀꯅꯤ. ꯏꯆꯥꯁꯤ ꯅꯤꯁꯥ ꯆꯥꯗꯅ ꯉꯥꯎꯁꯤꯟꯅꯕꯗꯤ ꯇꯧꯗꯦꯗꯅ. ꯁꯤꯗ ꯅꯪꯅ ꯑꯁꯨꯛ ꯌꯥꯝ ꯁꯥꯎꯅꯤꯡꯂꯤꯕꯁꯤ ꯀꯔꯤ ꯃꯔꯝꯒꯤꯅꯣ? ꯀꯥꯟꯅꯗꯕ ꯋꯥꯔꯤꯒꯤ ꯑꯔꯦꯝꯕꯗ ꯅꯇꯤꯡ ꯊꯣꯛꯂꯒ ꯁꯥꯎꯗꯣꯏ ꯁꯔꯨꯛꯄꯨꯗꯤ ꯅꯁꯥꯒꯤ ꯅꯊꯧ ꯇꯧꯔꯨꯁꯨ. ꯑꯩ ꯊꯕꯛ ꯌꯥꯝꯃꯤ. ꯆꯥꯛ ꯂꯣꯏꯔꯕ ꯌꯦꯡꯉꯨꯁꯨ. ꯑꯩ ꯐꯤꯔꯣꯜ ꯂꯣꯏꯁꯤꯜꯂꯨꯈꯤꯒꯦ. ꯊꯕꯛ ꯃꯐꯝ ꯑꯃꯗ ꯆꯠꯀꯗꯕꯅꯤ. ꯋꯥ ꯑꯝꯇ ꯅꯦꯅꯥ ꯇꯥꯅ ꯁꯥꯟꯅꯕ ꯌꯥꯔꯣꯏꯗꯧꯕꯅꯤ. ꯑꯩꯒꯤ ꯋꯥꯒꯁꯦ ꯇꯥꯕꯤꯗꯈꯩ ꯆꯠꯈ꯭ꯔꯤꯁꯦ. ꯃꯄꯥꯅꯦ ꯃꯆꯥꯅꯦ ꯆꯞ ꯃꯥꯟꯅꯩ. ꯑꯃꯅ ꯍꯦꯟꯗꯦ, ꯑꯃꯅ ꯇꯥꯗꯦ. ꯆꯥꯛꯈꯨꯝꯗ ꯆꯥꯛ ꯊꯣꯡꯂꯤꯕꯗꯨꯅ ꯂꯣꯏꯗ꯭ꯔꯤꯕ ꯖꯥꯠꯂꯥ? ꯑꯌꯨꯛꯀꯤ ꯆꯥꯛꯇꯨ ꯇꯣꯛꯂꯒ ꯀꯣꯛꯉꯥꯡ ꯑꯃꯗꯤ ꯁꯤꯖ ꯄꯨꯟꯅ ꯊꯕꯛ ꯆꯠꯊꯣꯛꯈ꯭ꯔꯦ. ꯃꯃꯥ ꯃꯄꯥ ꯍꯦꯛ ꯆꯠꯈꯤꯕꯒ ꯇꯨꯋꯥꯡ ꯆꯥꯛꯈꯨꯝꯗ ꯆꯪꯂꯛꯏ. ꯑꯩꯁꯨ ꯆꯥꯛ ꯆꯥꯔꯒꯦ. ꯐꯝꯕꯤꯔꯨ ꯌꯥꯝꯕꯣ, ꯑꯩ ꯆꯥꯛ ꯊꯤꯔꯛꯑꯒꯦ. ꯌꯦꯔꯨꯝ ꯉꯧꯔꯣ. ꯀꯥꯡꯁꯣꯏ ꯆꯝꯐꯨꯠ ꯈꯛ ꯆꯥꯕ ꯇꯜꯂꯦ. ꯍꯣꯏ ꯉꯧꯔꯛꯀꯦ, ꯉꯥꯏꯍꯥꯛ ꯉꯥꯏꯌꯨ ꯌꯥꯝꯕꯣ. ꯑꯗꯣ ꯕꯦꯝ, ꯅꯪꯒꯤ ꯈꯪꯅꯕ ꯅꯨꯄꯥꯒ ꯂꯩꯕ꯭ꯔꯣ? ꯂꯩꯇꯦ. ꯁꯦꯡꯉꯕꯅꯦ? ꯑꯁꯦꯡꯕꯩ ꯀꯅꯥꯝꯇ ꯀꯣꯏꯗꯤꯌꯦ. ꯀꯣꯏꯅꯕꯒꯤ ꯃꯇꯝꯁꯨ ꯐꯪꯗ꯭ꯔꯤ. ꯑꯗꯨꯗꯤ ꯅꯪꯒꯤꯁꯦ ꯃꯇꯝ ꯐꯪꯉꯗꯤ ꯀꯣꯏꯗꯧꯔꯤꯅꯤꯅꯦ. ꯑꯉꯥꯡꯅ ꯏꯔꯥꯡ ꯌꯥꯝ ꯇꯧꯒꯅꯨ. ꯍꯧꯖꯤꯛꯇꯒꯤ ꯍꯧꯅ ꯅꯨꯄꯥ ꯀꯣꯏꯔꯒ ꯀꯩꯗꯧꯅꯗꯣꯏꯅꯣ? ꯆꯥꯛ ꯁꯤꯗ ꯂꯩꯔꯤ. ꯌꯦꯔꯨꯝ ꯑꯉꯧꯕꯁꯨ ꯁꯤꯗ ꯂꯩꯔꯤ. ꯆꯥꯊꯣꯛꯄꯤꯔꯣ. ꯑꯩ ꯊꯕꯛ ꯂꯣꯏꯁꯤꯜꯂꯝꯂꯒ ꯌꯨꯝꯗ ꯍꯟꯗꯣꯏꯅꯦ. ꯑꯦ, ꯀꯩꯒꯤ? ꯏꯃꯥꯟꯅꯕꯤꯁꯤꯡꯒ ꯄꯨꯟꯗꯕ ꯀꯨꯏꯔꯦ. ꯑꯗꯨꯒ ꯏꯃꯥꯁꯨ ꯃꯁꯥ ꯀꯟꯈꯠꯂꯦ. ꯍꯌꯦꯡ ꯍꯪꯆꯤꯠꯇꯒꯤ ꯏꯃꯥ ꯅꯣꯏꯅ ꯂꯥꯛꯑꯅꯤ. ꯀꯩꯅꯣ, ꯅꯣꯏꯒꯤ ꯏꯃꯥꯗꯣ ꯌꯥꯝ ꯊꯨꯅ ꯅꯥꯕ ꯐꯩꯅ. ꯈꯔ ꯀꯨꯏꯅ ꯅꯥꯒꯦ ꯍꯥꯏꯗꯤ? ꯁꯨꯝ ꯀꯨꯏꯅ ꯅꯥꯔꯒ ꯂꯩꯕ ꯌꯥꯕ꯭ꯔꯅꯦ? ꯂꯥꯏꯔꯕ ꯑꯩꯈꯣꯏꯗꯤ ꯀꯨꯏꯅ ꯅꯥꯕ ꯌꯥꯗꯤꯌꯦ. ꯑꯗꯨꯅ ꯍꯤꯗꯥꯛ ꯆꯥꯔꯒ ꯊꯨꯅ ꯐꯔꯤꯅꯤ. ꯑꯗꯨꯗꯤ ꯅꯪ ꯂꯥꯛꯑꯔꯣꯏ? ꯂꯥꯛꯑꯔꯣꯏ. ꯍꯌꯦꯡ ꯐꯥꯎꯗꯤ ꯂꯥꯛꯄ ꯌꯥꯏ. ꯍꯪꯆꯤꯠꯇꯒꯤ ꯏꯃꯥ ꯑꯣꯏꯅ ꯂꯥꯛꯑꯅꯤ. ꯅꯪ ꯍꯧꯖꯤꯛ ꯆꯠꯇꯣꯏꯁꯤꯅ ꯀꯥꯏꯗꯅꯦꯕ? ꯑꯩꯒ ꯇꯤꯟꯅꯕ ꯊꯔꯣꯅ ꯏꯃꯥꯟꯅꯕꯤ ꯑꯃ ꯂꯩꯌꯦ. ꯅꯣꯡ ꯆꯨꯔꯒ ꯍꯥꯡꯈꯤꯕꯒꯤ ꯊꯔꯣꯏ ꯌꯥꯝ ꯇꯥꯔꯝꯒꯅꯤ, ꯈꯨꯜꯂꯨꯁꯦꯅ ꯍꯥꯏꯔꯛꯄ. ꯑꯣ, ꯊꯔꯣꯏ ꯈꯨꯟꯕ ꯆꯠꯇꯣꯏꯕ? ꯑꯩꯁꯨ ꯂꯥꯛꯀꯅꯤ. ꯑꯩꯁꯨ ꯊꯔꯣꯏ ꯈꯨꯟ. ꯑꯩ ꯆꯥꯛꯄ ꯆꯥꯊꯣꯛꯀꯦ, ꯀꯨꯏꯔꯣꯏꯕ. ꯗꯨꯋꯥꯡꯒꯤ ꯃꯇꯧꯗꯨꯗ ꯕꯦꯝꯃ ꯋꯥ ꯉꯥꯡꯕꯁꯨ ꯉꯝꯗ ꯃꯃꯤꯠ ꯄꯩꯅ ꯌꯦꯡꯗꯨꯅ ꯂꯩ. ꯊꯕꯛꯁꯤꯡꯗꯨ ꯂꯣꯏꯁꯤꯜꯂꯒ ꯃꯈꯣꯏ ꯑꯅꯤꯗꯨ ꯂꯝꯕꯤꯗ ꯂꯥꯛꯂꯦ. ꯂꯨꯋꯥꯡꯗꯤ ꯌꯥꯝ ꯅꯨꯡꯉꯥꯏꯅ ꯆꯠꯂꯤ. ꯌꯥꯝꯕꯣꯡ, ꯌꯥꯔꯗꯤ ꯌꯨꯝꯗ ꯍꯟꯈ꯭ꯔꯣꯕ. ꯀꯩꯒꯤꯅꯣ ꯑꯩ ꯌꯥꯝ ꯌꯥꯎꯍꯟꯅꯤꯡꯗ꯭ꯔꯤꯁꯦ? ꯅꯋꯥꯒ ꯎꯅꯗꯧ ꯂꯩꯕ꯭ꯔꯣ? ꯑꯩꯒꯤꯗꯤ ꯎꯅꯔꯣꯏ. ꯏꯃꯥꯟꯅꯕꯤꯗꯨꯒꯤ ꯎꯅꯗꯣꯏ ꯑꯣꯏꯔꯝꯅꯤ. ꯎꯅꯖꯁꯅꯨ ꯀꯩ, ꯏꯕꯥꯅꯤꯁꯨ ꯅꯥꯀꯟꯗ ꯊꯔꯣꯏ ꯈꯨꯜꯂ ꯂꯩꯔ ꯂꯣꯏꯔꯦ. ꯌꯥꯝ ꯄꯨꯅꯤꯡꯗ꯭ꯔꯕꯣ ꯑꯩꯒ? ꯑꯗꯨꯏ ꯅꯠꯇꯦꯗ. ꯏꯅꯦꯁꯤꯅ ꯈꯪꯈ꯭ꯔꯗꯤ ꯑꯩꯗꯕꯨ ꯉꯥꯡꯅꯤ. ꯉꯁꯥꯏꯁꯨ ꯌꯥꯝꯕꯨꯡꯅ ꯏꯟꯁꯥꯡ ꯆꯥꯝꯂꯝꯕꯒꯤ ꯏꯅꯦꯁꯤꯅ ꯉꯥꯡ. ꯑꯩꯗꯤ ꯃꯤꯅ ꯉꯥꯡꯕꯁꯦ ꯀꯌꯥ ꯍꯩꯅꯗꯦ. ꯑꯁ, ꯇꯥꯅꯤꯡꯗꯦꯗ. ꯏꯃꯥꯅ ꯉꯥꯡꯕ ꯋꯥꯕꯨ ꯅꯥꯀꯜ ꯑꯃꯗ ꯇꯥꯔꯒ ꯅꯥꯀꯜ ꯑꯃꯗ ꯊꯥꯗꯣꯛꯈꯣ. ꯅꯣꯏ ꯌꯨꯝ ꯀꯌꯥꯝ ꯋꯥꯠꯂꯤꯒꯦ? ꯐꯅ ꯁꯥꯡꯗꯤ ꯂꯥꯛꯑꯦ, ꯁꯨꯛꯌꯧ ꯌꯧꯗ꯭ꯔꯤꯁꯤ ꯀꯩꯒꯤꯅꯣ? ꯑꯁꯤꯗꯒꯤ ꯊꯣꯡꯒꯥꯜꯁꯤꯅꯤ. ꯌꯥꯝ ꯐꯔꯦ ꯑꯗꯨꯗꯤ. ꯑꯩꯁꯨ ꯏꯅꯦꯒ ꯎꯅꯗꯕ ꯀꯨꯏꯔꯦ. ꯂꯧ ꯆꯪꯉꯨꯔꯁꯤ.
ꯑꯁ ꯌꯥꯝꯕꯣ ꯃꯥꯅꯒ ꯍꯥꯟꯅ ꯃꯔꯨꯛꯀ ꯆꯪꯈꯤ ꯀꯩꯅꯣꯝꯅꯤꯀꯣ ꯃꯣꯏ ꯁꯦꯟꯖꯥꯎ ꯄꯥꯏꯕꯁꯤꯡꯁꯦ ꯏꯅꯦꯁꯤꯒꯤ ꯃꯑꯣꯡꯅ ꯃꯔꯣꯜ ꯑꯃ ꯌꯥꯝꯕꯣ ꯉꯥꯏꯈꯣ ꯂꯨꯋꯥꯡꯗꯣ ꯕꯦꯝꯃ ꯍꯣꯏꯒꯤ ꯊꯣꯡꯒꯥꯜꯗꯒꯤ ꯆꯪꯂꯛꯏ ꯉꯥꯟꯃꯤꯁꯨ ꯃꯥꯡꯒꯣꯜꯗ ꯆꯥꯏꯔꯤꯕꯗꯨ ꯂꯣꯏꯁꯤꯜꯂꯝꯕꯅꯤ ꯂꯨꯋꯥꯡꯅ ꯃꯥꯡ ꯊꯥꯗꯨꯅ ꯂꯥꯛꯂꯒ ꯃꯆꯥꯅꯨꯄꯤꯅ ꯇꯨꯡꯗ ꯇꯥꯟꯅꯔꯛꯄꯗꯨꯗ ꯄꯥꯈꯠꯅ ꯃꯥꯡꯒꯣꯜꯗꯒꯤ ꯀꯨꯝꯊꯔꯛꯂꯒ ꯍꯪꯂꯛꯏ ꯍꯩꯃ ꯏꯕꯨꯡꯉꯣ ꯀꯩꯗꯧꯕ ꯌꯥꯎꯔꯦ ꯏꯆꯥꯅꯨꯄꯤꯅꯒ ꯊꯕꯛ ꯇꯧꯕꯗ ꯀꯣꯜꯂꯤꯛꯀ ꯊꯨꯒꯥꯏꯕ ꯌꯥꯎꯈ꯭ꯔꯕ꯭ꯔꯣ ꯌꯥꯎꯗꯗꯩꯅꯦ ꯑꯕꯦꯝꯃꯁꯦ ꯊꯔꯣꯏ ꯈꯨꯟꯕ ꯆꯠꯀꯅꯤ ꯑꯩꯁꯨ ꯌꯥꯎꯗꯣꯏꯅꯤ ꯏꯃꯥ ꯌꯥꯝꯕꯨꯡꯁꯦ ꯑꯩꯅ ꯂꯥꯛꯀꯅꯣ ꯍꯥꯏꯕꯅꯤ ꯌꯥꯗꯦ ꯏꯅꯦ ꯅꯨꯄꯥꯗꯤ ꯊꯔꯣꯏ ꯈꯨꯟꯕ ꯌꯥꯗ꯭ꯔꯣ ꯃꯥꯏꯁꯦ ꯑꯩꯒ ꯄꯨꯅꯤꯡꯗꯕꯒꯤ ꯇꯧꯔꯤ ꯅꯠꯇ꯭ꯔꯣ ꯏꯅꯦꯅ ꯈꯔ ꯍꯥꯏ ꯂꯨꯋꯥꯡ ꯅꯪꯕꯨ ꯊꯔꯣꯏ ꯈꯨꯟꯕ ꯍꯩꯒꯗ꯭ꯔꯅꯦ ꯅꯠꯇꯦ ꯏꯆꯦꯝꯁꯤ ꯍꯣꯏ ꯁꯅꯈ꯭ꯌ ꯍꯣꯏꯗꯤ ꯈꯪꯍꯧꯕ꯭ꯔꯣ ꯈꯪꯍꯧꯗꯦꯗ ꯌꯨꯝꯗꯒ ꯂꯩꯍꯧꯗꯦ ꯑꯗꯣ ꯑꯩ ꯊꯔꯣꯏ ꯈꯨꯟꯕ ꯍꯩꯅꯤ ꯂꯧꯕꯨꯛꯇ ꯇꯥꯕ ꯈꯨꯟꯕꯗꯨꯕꯨ ꯀꯌꯥꯝ ꯂꯨꯕ ꯊꯕꯛ ꯕꯦꯝꯃ ꯂꯣꯏꯁꯤꯜꯂꯨꯔ ꯆꯠ ꯂꯨꯋꯥꯡꯒꯤ ꯃꯇꯧꯗꯨꯗ ꯕꯦꯝꯃꯁꯨ ꯋꯥ ꯃꯈꯥ ꯇꯥꯗ ꯏꯃꯨꯡꯗ ꯐꯤꯔꯣꯜ ꯍꯣꯡꯕ ꯆꯪꯈ꯭ꯔꯦ ꯇꯥꯟꯖꯥꯗꯨꯗ ꯊꯔꯣꯁꯨ ꯊꯔꯣꯏ ꯈꯨꯟꯕ ꯆꯠꯅꯕ ꯍꯧꯕ ꯆꯪꯂꯛꯏ ꯊꯔꯣꯅ ꯏꯅꯦ ꯕꯦꯝꯃ ꯍꯜꯂꯛꯈ꯭ꯔꯕꯣ ꯀꯅꯥꯅꯣ ꯁꯤ ꯅꯨꯄꯥꯁꯤꯅ ꯏꯅꯦ ꯍꯣꯏꯒꯤ ꯃꯔꯤ ꯃꯇꯥꯔꯣ ꯍꯩ ꯁꯅꯈ꯭ꯌꯥꯒꯤ ꯃꯆꯥꯅꯨꯄꯥꯗꯨꯅꯤ ꯑꯦ ꯀꯩꯅꯣ ꯃꯥꯗꯤ ꯅꯍꯥꯟꯈꯩ ꯎꯗꯦꯅ ꯁꯥꯎ ꯌꯥꯗꯦꯀꯣ ꯑꯩ ꯍꯥꯟꯅ ꯈꯪꯍꯧꯗ꯭ꯔꯦ ꯃꯁꯤꯅꯦ ꯉꯥꯡꯕꯁꯤꯃ ꯂꯨꯋꯥꯡ ꯅꯆꯟꯁꯤꯅ ꯉꯥꯡꯕꯁꯤ ꯀꯔꯤꯝꯇ ꯈꯜꯂꯨꯅꯨꯀꯣ ꯃꯥꯗꯤ ꯁꯨꯃꯥꯏꯅ ꯁꯨꯝ ꯉꯥꯡꯗꯅ ꯂꯩꯔꯕꯅꯤ ꯊꯔꯣ ꯏꯕꯦꯝꯃꯁꯨ ꯐꯤ ꯍꯣꯡꯕ ꯆꯪꯈꯤꯕꯅꯤ ꯊꯣꯛꯂꯛꯑꯅꯤ ꯅꯕꯨꯡꯒ ꯉꯥꯏꯃꯤꯟꯅꯔꯣꯀꯣ ꯏꯅꯦꯁꯨ ꯊꯕꯛ ꯂꯣꯏꯁꯤꯟꯒꯦ ꯍꯣꯏꯅꯦ ꯊꯔꯣꯗꯨ ꯂꯨꯋꯥꯡꯅ ꯃꯃꯤꯠꯇꯨꯅ ꯄꯩꯔꯞ ꯌꯦꯡꯏ ꯂꯨꯋꯥꯡꯁꯨ ꯊꯔꯣꯒꯤ ꯃꯤꯠꯌꯦꯡꯗꯨꯗ ꯃꯨꯔꯨꯝ ꯃꯨꯔꯨꯝꯒ ꯁꯣꯜꯂꯒ ꯃꯃꯥꯏꯗꯨ ꯂꯩꯊꯣꯛꯂꯒ ꯂꯩ ꯉꯥꯏꯍꯥꯛꯀꯤ ꯃꯇꯨꯡꯅꯤ ꯕꯦꯝꯃꯁꯨ ꯀꯣꯟ ꯑꯃ ꯄꯥꯏꯔꯒ ꯊꯣꯛꯂꯛꯏ ꯊꯔꯣ ꯅꯪꯁꯨ ꯂꯥꯛꯑꯃꯦꯅ ꯂꯥꯛꯑꯣ ꯆꯠꯂꯁꯤ ꯌꯥꯝꯕꯣ ꯂꯥꯛꯑꯣ ꯀꯩꯅꯣ ꯁꯤꯒꯤ ꯅꯨꯄꯥꯁꯤꯁꯨ ꯌꯥꯎꯗꯣꯏꯔꯣ ꯌꯥꯎꯗꯣꯏꯅꯤ ꯂꯣꯏꯔꯦ ꯃꯣꯏ ꯁꯦꯜ ꯄꯥꯏꯕ ꯏꯃꯨꯡꯁꯨ ꯊꯔꯣꯏ ꯈꯨꯟꯕ ꯆꯠꯄ ꯑꯣꯏꯔꯦ ꯍꯩ ꯊꯔꯣ ꯁꯦꯜꯗꯨꯗꯤ ꯏꯃꯥ ꯄꯥꯕꯨꯡꯅ ꯄꯥꯏꯕ ꯑꯩꯅ ꯄꯥꯏꯕ ꯅꯠꯇꯦ ꯑꯗꯨꯅ ꯑꯩꯁꯨ ꯊꯔꯣꯏ ꯈꯨꯟꯕ ꯂꯥꯛꯏꯁꯤ ꯑꯕꯦꯝꯃ ꯁꯣꯝꯗ ꯂꯥꯛꯑꯣ ꯑꯗꯨꯏ ꯅꯨꯄꯤꯗꯨꯒ ꯌꯥꯝ ꯅꯛꯁꯤꯟꯅꯔꯨꯅꯨ ꯄꯨꯝꯅ ꯌꯣꯠꯂꯒ ꯁꯥꯏꯗꯠꯈꯤꯗꯧ ꯃꯥꯜꯂꯤ ꯏꯁ ꯃꯁꯛꯁꯤꯒ ꯑꯣꯏ ꯕꯨꯡꯉꯣ ꯑꯩꯈꯣꯏꯗꯤꯅꯦ ꯄꯤꯛꯏꯀꯥꯟꯗꯒꯤ ꯑꯗꯨꯝ ꯇꯤꯟꯅꯖꯔꯛꯑꯕꯗꯣ ꯅꯪꯅ ꯍꯥꯏꯔꯁꯨ ꯀꯩꯁꯨꯝ ꯀꯥꯟꯅꯔꯣꯏ ꯌꯥꯔꯦꯕ ꯅꯣꯏ ꯑꯅꯤꯅ ꯉꯥꯡꯅꯕꯒꯤ ꯈꯣꯟꯖꯦꯜꯗꯨꯅ ꯂꯝꯕꯤꯁꯦ ꯄꯨꯛꯅꯤꯡ ꯅꯤꯜꯂꯤ ꯇꯨꯃꯤꯟ ꯂꯩꯅꯔꯣ ꯂꯨꯋꯥꯡꯒ ꯊꯔꯣꯒꯗꯨ ꯃꯃꯤꯠꯀ ꯂꯪꯊꯣꯛꯅꯔꯒ ꯋꯥꯗꯤ ꯉꯥꯡꯗꯅ ꯌꯦꯡꯅꯩ ꯁꯨꯝ ꯂꯥꯛꯄꯗ ꯁꯅꯌꯥꯏꯁꯨ ꯂꯦꯞꯇꯨꯅ ꯂꯩꯔꯝꯃꯤ ꯂꯨꯋꯥꯡꯅ ꯅꯣꯛꯂꯒ ꯀꯧꯒꯦ ꯇꯧꯕꯒ ꯊꯔꯣꯅ ꯃꯔꯩ ꯀꯣꯜꯂꯒ ꯀꯧꯈꯤꯕꯗꯨꯗ ꯉꯛꯅ ꯌꯦꯡꯉꯤ ꯇꯥ ꯁꯅꯌꯥꯏ ꯑꯩꯈꯣꯏ ꯂꯥꯛꯏ ꯉꯁꯥꯏꯗꯩ ꯉꯥꯏꯕꯗ ꯋꯥꯔꯝꯃꯅꯤꯅꯦ ꯇꯨ ꯁꯤꯗꯩ ꯅꯨꯄꯤꯁꯤ ꯉꯥꯏꯕꯗ ꯊꯦꯡꯉꯤꯅꯤ ꯃꯥꯏ ꯅꯨꯄꯥꯔꯣ ꯁꯤꯁꯦ ꯅꯠꯇꯦ ꯂꯨꯋꯥꯡ ꯅꯪꯗꯤ ꯀꯩꯗꯧꯔꯤꯕ ꯑꯩ ꯂꯩ ꯅꯪ ꯀꯩꯗꯧꯔꯤ ꯁꯤꯗ ꯑꯅꯤꯁꯦ ꯊꯔꯣꯏ ꯈꯨꯟꯕ ꯆꯪꯕꯤꯗꯣꯏꯅꯤ ꯀꯩꯅꯣ ꯑꯩꯁꯦ ꯑꯅꯤꯃꯛ ꯄꯨꯂꯞ ꯀꯣꯏꯔꯤꯔꯣ ꯀꯣꯏꯗꯦ ꯅꯪ ꯁꯨꯕ ꯊꯔꯣ ꯏꯕꯥꯅꯤ ꯍꯥꯟꯅ ꯆꯠꯂꯁꯤ ꯂꯥꯛꯑꯣ ꯃꯣꯏ ꯑꯅꯤ ꯋꯥꯔꯤ ꯁꯥꯟꯅꯔꯒ ꯂꯥꯛꯆꯔꯁꯅꯤ ꯑꯍꯥ ꯌꯥꯒꯗ꯭ꯔꯣ ꯇꯥ ꯁꯅꯌꯥꯏꯒ ꯑꯁꯤ ꯅꯨꯄꯥꯁꯤꯒ ꯁꯛꯁꯨ ꯈꯪꯅꯗꯅ ꯀꯃꯥꯏ ꯋꯥꯔꯤ ꯁꯥꯔꯒ ꯂꯥꯛꯇꯣꯏꯅꯣ ꯂꯨꯋꯥꯡꯅ ꯊꯔꯣ ꯅꯣꯏ ꯍꯥꯟꯅ ꯆꯠꯂꯨꯁꯨ ꯁꯅꯌꯥꯏꯒ ꯑꯩꯒ ꯁꯛ ꯈꯪꯅꯗꯦꯅ ꯀꯅꯥꯅ ꯍꯥꯏꯒꯦ ꯆꯠꯂꯨꯁꯨ ꯕꯦꯝꯃꯅ ꯊꯔꯣꯗꯨ ꯆꯤꯡꯂꯒ ꯃꯥꯡ ꯈꯤꯇꯪ ꯍꯦꯟꯒꯠꯅ ꯆꯠꯂꯤ ꯅꯨꯄꯥ ꯑꯅꯤꯗꯨꯁꯨ ꯇꯨꯡꯗ ꯂꯥꯛꯏ ꯂꯨꯋꯥꯡꯅ ꯊꯔꯣꯗ ꯑꯃꯨꯛ ꯌꯦꯡ ꯁꯅꯌꯥꯏꯗ ꯑꯃꯨꯛ ꯌꯦꯡ ꯇꯧꯔꯒ ꯍꯪꯂꯛꯏ ꯁꯅꯌꯥꯏ ꯅꯪ ꯉꯁꯤ ꯊꯔꯣ ꯍꯥꯏꯕꯤꯁꯤ ꯀꯃꯥꯏ ꯂꯣꯏꯅꯒꯦ ꯍꯌꯦꯡꯋꯥꯏ ꯈꯠꯅꯕꯗ ꯃꯥꯅ ꯉꯝꯗꯕꯩꯅꯤ ꯀꯥꯏꯅ ꯇꯨꯝꯃꯤꯀꯥꯟꯗ ꯃꯣꯟ ꯃꯦꯜꯂꯒ ꯍꯥꯠꯇꯣꯛꯑꯝꯗꯧ ꯃꯥꯜꯂꯤ ꯀꯩꯁꯨꯝ ꯇꯧꯗꯕꯅꯤ ꯃꯥꯒꯤ ꯗꯣꯡ ꯗꯣꯡ ꯉꯥꯡꯕꯁꯤꯗ ꯃꯤꯅꯗꯤ ꯃꯀꯣꯛ ꯂꯩꯈꯠꯄꯗꯧꯅ ꯈꯟꯕꯅꯤ ꯑꯗꯣ ꯑꯩꯅꯗꯤ ꯀꯩꯁꯨꯝ ꯈꯟꯗꯦ ꯌꯥꯝ ꯐꯕꯅꯤ ꯐꯅꯤ ꯃꯥꯏ ꯃꯤꯅꯤ ꯍꯥꯏꯔꯗꯤ ꯂꯣꯏ ꯊꯥꯒꯠꯅꯤꯡꯕꯅꯤ ꯑꯩꯗꯤ ꯅꯪꯒꯤ ꯊꯔꯣꯁꯦ ꯀꯌꯥ ꯃꯥꯏ ꯆꯥꯟꯅꯗꯦꯀꯣ ꯃꯁꯛꯁꯤꯒ ꯏꯐ ꯐꯖꯈꯩ ꯃꯀꯣꯛꯁꯦ ꯁꯦꯔꯩ ꯑꯃ ꯏꯆꯠ ꯆꯠꯂꯤ ꯅꯪꯒ ꯆꯥꯟꯅꯗ꯭ꯔꯁꯨ ꯑꯩꯒ ꯆꯥꯟꯅꯔꯗꯤ ꯌꯥꯔꯦ ꯍꯌꯦꯡꯋꯥꯏ ꯅꯇꯨꯗꯨꯒ ꯆꯥꯟꯅꯅꯕ ꯁꯤꯜꯂꯣꯏꯕꯣ ꯑꯦ ꯑꯗꯨ ꯍꯥꯏꯔꯒ ꯑꯁꯤꯗꯤ ꯑꯉꯥꯡꯁꯦ ꯑꯩꯅ ꯀꯣꯏꯒꯦ ꯍꯥꯏꯕꯗꯤ ꯌꯥꯔꯛꯀꯗ꯭ꯔꯣ ꯀꯅꯥꯅꯣ ꯍꯥꯏꯁꯦ ꯕꯦꯝꯃꯔꯣ ꯅꯠꯇ꯭ꯔꯗꯤ ꯅꯇꯨꯁꯤ ꯑꯣꯏꯒꯗ꯭ꯔꯣ ꯈꯪꯗꯦꯍꯦ ꯍꯥꯏꯔꯒꯗꯤ ꯌꯦꯡꯉꯨ ꯅꯣꯏ ꯏꯃꯥꯒꯤ ꯃꯑꯣꯡ ꯃꯇꯧꯗꯨꯒ ꯌꯥꯕꯨ ꯌꯥꯔꯛꯀꯗ꯭ꯔꯣ ꯑꯔꯦꯝꯕꯗ ꯂꯩꯀꯥꯏ ꯋꯥꯊꯣꯛ ꯑꯣꯏꯅꯗꯅꯕ ꯇꯥꯅꯤꯡꯗꯦꯁꯅꯦ ꯑꯩꯅ ꯑꯄꯥꯝꯕ ꯅꯨꯄꯤ ꯂꯧꯕꯗꯨꯕꯨ ꯏꯃꯥꯅ ꯌꯥꯕ ꯌꯥꯗꯕ ꯑꯃꯨꯛ ꯊꯤ ꯂꯩꯈꯤꯗ꯭ꯔꯣ ꯌꯥꯗ꯭ꯔꯒꯅ ꯏꯇꯨ ꯄꯨꯔꯒ ꯑꯇꯣꯞꯄꯗ ꯂꯝ ꯂꯩꯔꯒ ꯂꯩꯈ꯭ꯔꯒ ꯂꯣꯏꯔꯦ ꯑꯩꯅ ꯄꯥꯝꯈ꯭ꯔꯗꯤ ꯃꯣꯏꯅ ꯐꯅ ꯍꯥꯏꯔꯁꯨ ꯃꯋꯥ ꯂꯧꯕꯤꯗꯧ ꯃꯤ ꯅꯠꯇꯦ ꯅꯨꯄꯤꯒꯤ ꯃꯇꯥꯡꯗꯗꯤ ꯌꯥꯝ ꯁꯥꯊꯤꯀꯣ ꯀꯤꯕꯨ ꯀꯤꯁꯤꯜꯂꯦ ꯇꯧꯔꯤꯁꯦ ꯑꯩꯕꯨ ꯕꯦꯝꯃꯗ ꯌꯥꯔꯨꯅꯨ ꯃꯀꯣꯛ ꯆꯥꯛꯄꯅꯦ ꯍꯥꯏꯔꯒ ꯏꯟꯁꯤꯜꯍꯧꯁꯤꯔ ꯀꯩꯅꯣ ꯍꯦꯛ ꯏꯟꯁꯤꯟꯕꯗ ꯅꯇꯨꯁꯤ ꯑꯩꯅ ꯃꯨꯜꯂꯦ ꯈꯪ ꯑꯩ ꯃꯤꯅꯥꯏ ꯃꯥꯟꯕ ꯑꯗꯨꯒꯨꯝꯕ ꯅꯆꯤꯟꯅꯔꯦ ꯀꯦꯡꯒꯗꯧ ꯋꯥꯗꯣ ꯀꯅꯥꯅ ꯉꯥꯡꯉꯣ ꯍꯥꯏ ꯏꯟꯁꯤꯟꯕ ꯌꯥꯔꯣꯏ ꯏꯟꯁꯤꯜꯂꯁꯨ ꯌꯥꯅꯕ ꯑꯣꯏꯅ ꯍꯥꯏꯗꯧꯕ ꯃꯈꯣꯏꯗ ꯁꯨꯝ ꯂꯥꯛꯄꯅ
labuk mayam leiriba mafamdu yawi nupi anidudi labukta kumlaga tharoi khunkhre nupa aniduna laurida leptuna lei nuwangna ibani su tharoi khunmi yarusi kai nangbo hinangadro aigidi khulasu yai aigi nupina tharoi khulaga aina yenga leiba hona deda nangsu natung manakta sanga khulusu amase irang hauziluke ai ngai khune punna satminase nuwangdo bemagi manakta tharoi khunba yausilai yambo mathakta dum layu yadro nakhong nakhudo nakhom ngakta ngairani iruza thoklaga loiri kai ado tharoi si thong kanda aigi saruk thilauko ai sum yam khunbigi kaino kono sum thamo yambo hoi yumda laga thilakpati tale ine sina ngangakani aduna lawba laktaba aduni hena pamjakre noida sak sarsu yai ima laitri kanda yumda nupa sanghan mayade imana saini kaino ai ba topa miro ine khangadi kasu sairoi ado hoirasu somda tharoga sanayai gado tharoi khuni tharona nuwangda yenglaga hairai ta sanayai asinu pasina bemase themaga koi kidaw yamman bemase tawnam tawraga am hundok piramadi kamai tawdoino nanggi wakal sisu pajana leikhatli oigena haipo haiji nangna wakal sagat piriba sagat tayabro mai mong si yengudana irang hausilaga koibi khrani soidana migi khandoi saru ibani gi oina khalu tu nakong maya da tharoi tar khul nasaina hairo yadro makhoida tharoi sum khuli karase hainaraga karakpada tharogi makhomda timpha ma siklambada ubada khanglau laure oima timpasi asima timpasi beba ai timpana chiki dore sa dore ba timpana tasani hai timpana isu pada isi dore ima Tharodo pidring songlaga labuk mayai du koisen seli sanayai na matungda tanari Tharo nang museng anum tusillaga namai do labuk tu upadi piba mata roiba nang museng bu lepo hai ba Biaman Tharo nang na do mai seladi kamai lak tok toino chinba lepo ta sanayai khara kan ta no musi angau bi sen sen mase tanabaga phangmanate duwang Tharo amta pharo natradi ko chinjela dum laikhren ha aina phadoi ba khupa mu tharadi ai ngamjaroi kize Yambong amta phawo tharodi tin kang yam kisabani aremada wan thaki ba soirero masiki kok tarana thokpusidi pura birani ai phagi se mana senna kadai phau sendoido somna senjala ko dai phagi tharona ikoi koina sumsen luwang su kitang sen khatuna tharona selakpa ngai tuna le manak yausilaklabada tharogi lawai luton gi masam du ta pairaga phai iyo masire hai ma chandam eni sam phoire sinatridi kamai phawaino Sanayai, jelao, jelai, masinu pi sidi ba, kadaino, nakong no yegi, sidi ina big tale, nakto ke ko, hai, yari, nakto yari, sampoi si tado, ta sanayai, moy senzao pai bagi masado pase, hayengwai, nupi ga se yang tina tau ni, ai gi samsibu hekta poi ne, sanayai, natu singali kan na layang ho, kuisaning shradi nang kuina punsiroi ko, abema, jalo, chatpau. Nang na naman na binina, siray hobi mo, tinasan na napadzare. Ito may haino, Tharodi, masagi ngaw-ngaw saban. Tharo, lao sa lasi. Tasa niyay, noy maning datak na lao. Tharo iba ni halamagi. Tharo, tasa niyay, naman na ba ang ngaw ba siya, nupipak na pangoy. Magi nupi hay bibagi, matinga panguno ko. Chale, ang ngaw ba? Tharogi maong duda, nuwang di kang nuk-nuk ture. Sanayay do, Tharogi isam-samba duda noi. Biamaga tharoga su mayum na sang hauri duwangdi sanayai hoi dilaktuna makong makut hamdokli. Si padis dilay. Bora sa batho siro. Yaine yumdaga sangaroi adum sakrasi. Shield yaudi. Yare ni nahan kay nang nadum puto ito di. Nasidi ay nung puto ki. Padise si yansalamagi ko. Yansalo. Yak may ramo ko ay purit am to huwag kiki. Sidi amot mankri kuiroy. Sanayai su purito hongdok laga makoy anido. Bora sa pam adom na satkri, numidangi matamni. Nuwang magi kada hipni. Noong sutap na taba haurakli. Tungnaw dagi aying manong sito na humsilagpada hiplambadagi haugatlaga pami. Haying di ay higda hayraki. Haying paudi lakani na haybani. Ikumama na laktradi ay pungdok pangamuroy. Ikay biyadi. Yaraktraso namdan biyalaga daw ni. Suknong sirasibo ato puno pa nagahantradi ay disihibo na pari. Mathanta wakal mayam khanduna amuk hip amuk pham tawduna leiri numit asi mahawkri hanagi matawgum bema thabak ado tababi hoiga ayuk ngana lakli
ꯕꯦꯝ ꯑꯃ ꯆꯥꯛꯈꯨꯝ ꯆꯪꯂꯛꯇꯨꯅ ꯃꯥꯒꯤ ꯃꯊꯧꯁꯤꯡ ꯇꯧꯔꯤ ꯂꯨꯋꯥꯡ ꯆꯥ ꯊꯛꯄ ꯆꯥꯛꯈꯨꯝꯗ ꯆꯪꯂꯛꯏ ꯋꯥꯗꯤ ꯉꯥꯡꯗ ꯇꯨꯃꯤꯟꯅ ꯕꯦꯝ ꯑꯃꯗ ꯌꯦꯡꯂꯒ ꯃꯊꯟꯇ ꯍꯥꯏꯖꯩ ꯑꯩꯕꯨ ꯍꯥꯏꯕ ꯉꯝꯒꯗ꯭ꯔꯅꯦ ꯍꯥꯏꯒꯦ ꯍꯥꯏꯔꯨꯔꯒ ꯌꯥꯔꯛꯇ꯭ꯔꯗꯤ ꯏꯀꯥꯏꯅꯤꯍꯦ ꯉꯔꯥꯡꯗꯤ ꯀꯩꯁꯨꯝ ꯈꯜꯂꯝꯗꯕꯅꯤ ꯍꯧꯖꯤꯛꯇꯤ ꯊꯧꯅꯥꯒ ꯑꯝꯇ ꯊꯣꯛꯇ꯭ꯔꯤ ꯌꯥꯝꯕꯣ ꯍꯧ ꯀꯩꯗꯧꯔꯒꯦ ꯆꯥꯁꯤꯗ ꯂꯩꯔꯦ ꯀꯗꯥꯏ ꯑꯁ ꯄꯣꯏ ꯍꯧꯖꯤꯛꯇ ꯍꯥꯏꯔꯛꯇ ꯉꯥꯏꯔꯤꯕꯅꯤ ꯁꯥꯔꯝꯈꯤꯅꯤ ꯁꯥꯗꯦꯗ ꯄꯣꯛꯄ ꯈꯛꯇꯅꯤ ꯉꯔꯥꯡꯒꯤ ꯊꯔꯣꯏꯗꯣ ꯍꯣꯔꯦꯟ ꯅꯨꯃꯤꯗꯥꯡ ꯊꯣꯡꯗꯣꯏꯅꯤ ꯌꯥꯝꯃꯨꯡꯅ ꯇꯟꯗ꯭ꯔꯗꯤ ꯍꯣꯔꯦꯟ ꯏꯟꯁꯥꯡ ꯂꯧꯕ ꯂꯥꯛꯑꯣ ꯅꯠꯇ꯭ꯔꯒ ꯍꯌꯦꯡ ꯑꯌꯨꯛ ꯂꯥꯛꯀꯦꯁꯨ ꯌꯥꯏꯌꯦ ꯏꯟꯁꯥꯡ ꯁꯦꯡꯅ ꯈꯥꯛꯑꯝꯒꯦ ꯀꯩꯗꯧꯕꯩ ꯍꯌꯦꯡ ꯂꯥꯛꯇꯣꯏꯕ ꯍꯣꯔꯦꯟ ꯑꯗꯨꯝ ꯂꯥꯛꯀꯦ ꯏꯟꯁꯥꯡ ꯂꯣꯏꯔꯝꯃꯅꯤ ꯍꯥꯏ ꯀꯥꯟꯗ ꯂꯥꯛꯀꯦ ꯂꯨꯋꯥꯡꯗꯣ ꯆꯥꯗꯣ ꯊꯛꯄ ꯂꯣꯏꯔꯒ ꯉꯥꯏꯍꯥꯛ ꯇꯨꯃꯤꯟꯅ ꯐꯝꯃꯤ ꯑꯗꯨꯒ ꯇꯨꯡ ꯑꯣꯟꯊꯣꯛꯇꯨꯅ ꯆꯥ ꯍꯩꯔꯤꯕ ꯕꯦꯝꯃꯒꯤ ꯅꯥꯀꯟꯗ ꯂꯦꯞꯂꯒ ꯇꯞꯅ ꯍꯥꯏꯔꯛꯏ ꯑꯕꯦꯝꯃ ꯌꯥꯝꯕꯨꯡ ꯋꯥ ꯍꯥꯏꯒꯦꯅ ꯀꯩ ꯋꯥꯅꯣ ꯅꯪ ꯌꯥꯒꯗ꯭ꯔꯣ ꯌꯥꯔꯣꯏꯗꯣꯏ ꯑꯣꯏꯔꯗꯤ ꯍꯥꯏꯕ ꯇꯜꯂꯤ ꯀꯩꯅꯣ ꯀꯌꯥꯝ ꯂꯨꯕ ꯋꯥꯅꯣ ꯌꯥꯒꯦꯅꯤ ꯍꯥꯏꯔꯛꯑꯣ ꯑꯩꯗꯣ ꯅꯪꯁꯦ ꯑꯍꯥꯟꯕ ꯎꯕꯗ ꯅꯨꯡꯁꯤꯕ ꯐꯥꯎꯈ꯭ꯔꯦ ꯅꯨꯡꯁꯤꯗꯅꯕ ꯌꯥꯝ ꯀꯟꯅꯗꯤ ꯍꯣꯠꯅꯕꯅꯤ ꯉꯝꯗꯦ ꯑꯁꯨꯛ ꯇꯦꯟꯕ ꯃꯇꯝꯁꯤꯗ ꯀꯃꯥꯏꯅ ꯅꯨꯡꯁꯤꯕ ꯁꯨꯝ ꯍꯦꯟꯒꯠꯈ꯭ꯔꯤꯅꯣ ꯈꯪꯗꯦ ꯑꯗꯣ ꯅꯪꯅ ꯌꯥꯒꯦ ꯍꯥꯏꯈ꯭ꯔꯕꯅꯤꯅ ꯌꯥꯗꯕ ꯌꯥꯔꯣꯏꯀꯣ ꯅꯪꯅ ꯌꯥꯔꯣꯏ ꯍꯥꯏꯔꯗꯤ ꯑꯩ ꯌꯥꯝ ꯏꯀꯥꯏꯔꯅꯤ ꯑꯩꯕꯨ ꯀꯩ ꯍꯥꯏꯌꯨ ꯍꯥꯏꯕꯅꯣ ꯌꯥꯝꯕꯣ ꯑꯩꯁꯨ ꯌꯥꯝꯕꯨꯡꯒꯤ ꯅꯨꯡꯁꯤ ꯏꯪꯒꯤꯠꯇꯣ ꯈꯪꯗꯕ ꯅꯠꯇꯦ ꯑꯗꯨꯕꯨ ꯑꯩꯗꯤ ꯏꯃꯥ ꯏꯆꯥ ꯈꯛꯇ ꯂꯩꯖꯕ ꯂꯥꯏꯔꯕ ꯏꯃꯨꯡꯒꯤ ꯃꯆꯥꯅꯤ ꯌꯥꯝꯕꯨꯡ ꯍꯣꯏꯒ ꯌꯥꯝ ꯈꯦꯠꯅꯩ ꯑꯩꯉꯣꯟꯗ ꯑꯗꯨꯝꯕ ꯈꯦꯠꯅꯕ ꯀꯩꯁꯨ ꯂꯩꯇꯦ ꯑꯩꯈꯣꯏ ꯆꯞ ꯃꯥꯟꯅꯩ ꯅꯪꯒꯤ ꯑꯇꯣꯞꯄ ꯄꯥꯝꯖꯕ ꯀꯅꯥ ꯂꯩꯔꯁꯨ ꯁꯦꯡꯅ ꯍꯥꯏ ꯑꯩ ꯌꯦꯠꯂꯣꯏ ꯑꯗꯨꯒ ꯂꯥꯏꯔ ꯏꯅꯥꯛ ꯈꯨꯟꯕ ꯇꯧꯔꯒ ꯋꯥꯗꯤ ꯅꯥꯀꯜ ꯑꯃꯗ ꯄꯨꯍꯟꯈꯤꯅꯨ ꯍꯥꯏꯌꯨ ꯅꯪꯒꯤ ꯈꯟꯖꯕ ꯑꯇꯣꯞꯄ ꯀꯅꯥ ꯂꯩꯒꯦ ꯀꯅꯥꯁꯨ ꯂꯩꯇꯦꯗ ꯌꯥꯝꯕꯨꯡꯅ ꯏꯅꯥꯛꯇ ꯁꯨꯔꯨ ꯁꯨꯔꯨ ꯂꯩꯔꯒ ꯅꯨꯡꯁꯤ ꯏꯔꯥꯡ ꯍꯧꯔꯛꯂꯕꯗ ꯀꯅꯥꯒꯤ ꯑꯇꯣꯞꯄ ꯅꯨꯄꯥꯒꯤ ꯋꯥꯈꯜ ꯆꯪꯗꯣꯏꯅꯣ ꯑꯕꯦꯕ ꯌꯥꯝꯕꯨꯡꯅ ꯍꯥꯏꯕ ꯌꯥꯔꯕꯅꯤꯅ ꯅꯨꯡꯁꯤ ꯑꯃꯇ ꯍꯥꯏꯔꯛꯑꯣ ꯑꯁ ꯑꯗꯨꯕꯨ ꯀꯃꯥꯏꯅ ꯍꯥꯏꯗꯣꯏꯅꯣ ꯑꯩ ꯏꯀꯥꯏꯌꯦ ꯍꯥꯏꯕ ꯉꯝꯗꯧ ꯃꯥꯟꯗꯦ ꯁꯠ ꯍꯥꯏꯔꯣꯕ ꯑꯗꯨꯈꯛ ꯍꯥꯏꯕꯕꯨ ꯀꯌꯥꯝ ꯋꯥꯒꯦ ꯉꯥꯏꯔꯕꯅꯤ ꯑꯩ ꯍꯥꯏꯔꯛꯑꯣꯃꯤ ꯁꯤ ꯍꯥꯏꯔꯛꯑꯣ ꯕꯦꯝꯃꯅ ꯍꯥꯏꯒꯦ ꯍꯦꯛ ꯇꯧꯕꯒ ꯊꯣꯡꯖꯤꯟꯗꯒꯤ ꯁꯤꯖꯅ ꯈꯪꯀꯧ ꯀꯧꯔꯛꯏ ꯏꯕꯨꯡꯉꯣ ꯂꯨꯋꯥꯡꯁꯨ ꯃꯁꯥꯗꯨ ꯏꯊꯛ ꯊꯛꯀꯠꯅ ꯕꯦꯝꯃꯒꯤ ꯃꯅꯥꯛꯇꯒꯤ ꯈꯖꯤꯛ ꯆꯠꯊꯣꯛꯂꯒ ꯈꯨꯝꯂꯛꯏ ꯀꯩ ꯍꯥꯏꯒꯦꯕ ꯏꯃꯥꯅ ꯍꯥꯏꯕꯗ ꯂꯝ ꯍꯦꯟꯒꯅꯨꯀꯣ ꯅꯍꯥꯟꯈꯩ ꯅꯪꯒꯤ ꯅꯑꯣꯡ ꯅꯇꯧꯁꯦ ꯏꯃꯥꯅ ꯀꯩꯁꯨ ꯈꯪꯂꯝꯃꯣꯏ ꯈꯟꯕ꯭ꯔꯣ ꯑꯗꯨꯒ ꯏꯕꯦꯝꯃ ꯅꯪꯅꯅꯦ ꯈꯠꯄ ꯍꯦꯟꯃꯜꯂꯦ ꯅꯪꯁꯨ ꯅꯠꯇꯦ ꯅꯪꯕꯨ ꯌꯨꯝꯁꯦ ꯊꯕꯛ ꯁꯨꯕ ꯂꯥꯛꯏꯔꯣ ꯅꯠꯇ꯭ꯔꯒ ꯏꯆꯥ ꯅꯨꯄꯥꯁꯤꯗ ꯏꯔꯥꯡ ꯇꯧꯁꯤꯟꯕ ꯂꯥꯛꯂꯤꯕ꯭ꯔꯣ ꯏꯅꯦꯁꯤ ꯇꯦꯊꯔꯛꯀꯟ ꯅꯣꯏꯒꯤ ꯑꯗꯨꯒꯨꯝꯕ ꯇꯦꯊꯥ ꯁꯤꯟꯅꯕꯤꯗꯣ ꯑꯩꯉꯣꯟꯗꯗꯤ ꯌꯥꯔꯣꯏ ꯈꯪꯂꯕ꯭ꯔꯥ ꯍꯧꯖꯤꯛꯃꯛ ꯅꯪꯁꯦ ꯑꯩꯅ ꯇꯥꯟꯊꯣꯛꯄ ꯉꯝꯃꯤ ꯑꯗꯨꯕꯨ ꯏꯆꯦ ꯉꯥꯟꯕꯤꯒꯤ ꯃꯥꯏ ꯌꯦꯡꯂꯒ ꯃꯗꯨꯃꯛꯇꯤ ꯇꯧꯕꯤꯔꯔꯣꯏ ꯍꯌꯦꯡꯗꯒꯤ ꯅꯪꯒꯤ ꯃꯍꯨꯠ ꯅꯃꯥ ꯑꯣꯏꯅ ꯊꯥꯔꯛꯑꯣ ꯅꯃꯥꯁꯨ ꯅꯥꯕ ꯐꯔꯦꯗꯥꯏ ꯐꯔꯗꯤ ꯂꯥꯛꯍꯟꯕ ꯀꯩꯗꯧꯒꯦ ꯅꯪꯅ ꯁꯨꯝ ꯂꯥꯛꯏꯁꯦ ꯏꯆꯥꯗ ꯏꯔꯥꯡ ꯍꯧꯖꯤꯟꯕ ꯂꯥꯛꯏꯔꯣ ꯌꯥꯔꯦ ꯑꯉꯥꯡꯁꯤꯒꯤ ꯃꯔꯥꯜ ꯅꯠꯇꯦ ꯑꯩꯅ ꯃꯥ ꯅꯨꯡꯁꯤꯕꯒꯤ ꯑꯩꯅ ꯍꯧꯕꯅꯤ ꯏꯔꯥꯡꯗꯣ ꯉꯥꯡꯉꯤꯁꯨ ꯑꯩꯉꯣꯟꯗ ꯉꯥꯡ ꯀꯩꯁꯨ ꯈꯪꯗꯕ ꯑꯉꯥꯡꯁꯤꯗ ꯑꯣꯟꯁꯤꯜꯂꯒ ꯉꯥꯡꯒ ꯀꯔꯤ ꯍꯥꯏꯕ ꯅꯪ ꯍꯧꯖꯤꯛꯀꯤꯗꯣ ꯅꯪꯅ ꯅꯨꯡꯁꯤꯕꯒꯤ ꯍꯧꯕꯅꯤ ꯍꯥꯏꯕ ꯑꯁꯤꯒꯨꯝꯕ ꯂꯥꯏꯔꯕꯤ ꯃꯤꯅꯥꯏ ꯅꯨꯄꯤꯁꯤꯗ ꯅꯠꯇ꯭ꯔꯕꯗꯤ ꯅꯪꯒꯤ ꯅꯨꯡꯁꯤꯐꯝ ꯅꯨꯄꯤ ꯂꯩꯇ꯭ꯔꯕ꯭ꯔꯣ ꯍꯥ ꯅꯈꯣꯏ ꯄꯥꯕꯨꯡꯒ ꯇꯤꯟꯅꯕ ꯃꯔꯨꯞꯀꯤ ꯃꯁꯛ ꯃꯇꯧ ꯐꯖꯕ ꯃꯔꯜ ꯃꯊꯨꯝ ꯂꯩꯕ ꯃꯆꯥꯅꯨꯄꯤ ꯃꯌꯥꯝ ꯂꯩꯌꯦ ꯏꯃꯥꯅ ꯃꯈꯣꯏ ꯃꯌꯥꯝ ꯃꯔꯛꯇꯨꯗꯒꯤ ꯑꯃ ꯈꯜꯂꯒ ꯂꯨꯍꯣꯡꯕꯤꯅꯤ ꯁꯤꯒꯨꯝꯕ ꯀꯛꯏ ꯀꯅꯥꯏ ꯁꯨꯕꯤꯁꯤꯗꯤ ꯏꯃꯥ ꯄꯥꯝꯗꯦ ꯏꯃꯥꯅ ꯈꯜꯂꯤ ꯃꯌꯥꯝꯗꯨꯁꯨ ꯅꯆꯥꯅ ꯄꯥꯝꯗꯦ ꯑꯗꯨꯒ ꯏꯃꯥꯒꯤ ꯋꯥꯉꯥꯡꯗꯣ ꯈꯔ ꯍꯦꯟꯃꯜꯂꯤ ꯅꯆꯥꯒꯤ ꯏꯐꯝꯗꯗꯤ ꯃꯔꯜ ꯃꯊꯨꯝ ꯂꯩꯕ ꯃꯌꯥꯝꯗꯨꯗꯒꯤ ꯑꯕꯦꯝꯃꯅ ꯏꯍꯦꯟ ꯍꯦꯜꯂꯤ ꯃꯉꯣꯟꯗꯒꯤ ꯍꯦꯟꯅ ꯑꯇꯩ ꯀꯅꯥꯝꯇꯒ ꯂꯨꯍꯣꯡꯕꯁꯨ ꯉꯝꯃꯣꯏ ꯃꯥ ꯅꯠꯇꯅ ꯑꯇꯩ ꯑꯇꯣꯞꯄ ꯂꯝꯂꯥꯟꯕꯤ ꯑꯃꯒ ꯄꯨꯟꯁꯤ ꯂꯩ ꯄꯨꯟꯁꯤ ꯑꯃꯁꯨ ꯉꯝꯃꯣꯏ ꯃꯀꯣꯛ ꯅꯣꯟꯊꯗꯨꯅ ꯏꯀꯥꯏꯅ ꯂꯦꯞꯂꯤꯕꯤ ꯕꯦꯝꯃꯒꯤ ꯃꯈꯨꯠꯇꯨ ꯇꯥꯞ ꯄꯥꯏꯔꯒ ꯆꯥꯛꯈꯨꯝ ꯑꯗꯨꯗꯒꯤ ꯆꯤꯡꯗꯨꯅ ꯄꯨꯊꯣꯛꯈ꯭ꯔꯦ ꯑꯗꯨꯒ ꯃꯥꯒꯤ ꯀꯥꯗ ꯄꯨꯁꯤꯟꯈ꯭ꯔꯒ ꯊꯣꯡ ꯂꯣꯟꯁꯤꯟꯗꯨꯅ ꯂꯩꯈꯤ ꯇꯧꯔꯤꯕ ꯃꯇꯧꯗꯨꯗ ꯁꯤꯖꯗꯤ ꯊꯣꯡ ꯃꯄꯥꯟꯗꯨꯗ ꯐ꯭ꯔꯤꯡ ꯐ꯭ꯔꯤꯡ ꯆꯣꯡꯂꯒ ꯀꯣꯏꯂꯥꯎ ꯂꯥꯎꯏ ꯍꯩꯃ ꯊꯣꯡꯒ ꯂꯣꯟꯁꯤꯟꯈ꯭ꯔꯦ ꯀꯃꯥꯏꯅ ꯇꯧꯗꯣꯏꯅꯣ ꯁꯤꯕꯣ ꯃꯈꯣꯏ ꯁꯅꯈ꯭ꯌꯥ ꯅꯪꯕꯨ ꯇꯥꯕ꯭ꯔꯣ ꯅꯆꯥ ꯅꯨꯄꯥꯁꯤꯅ ꯃꯤꯅꯥꯏ ꯅꯨꯄꯤꯁꯤ ꯀꯥꯗ ꯄꯨꯁꯤꯜꯂꯒ ꯊꯣꯡ ꯂꯣꯟꯁꯤꯟꯈ꯭ꯔꯦ ꯃꯤ ꯑꯩꯗꯤ ꯃꯥꯡꯉꯦꯗꯀꯣ ꯂꯥꯏꯔꯁꯨ ꯅꯠꯅꯕꯤꯁꯤꯗ ꯏꯆꯥꯁꯦ ꯄꯨꯡꯊꯨꯝ ꯆꯨꯝꯃꯒ ꯂꯩꯔꯝꯃꯦꯗꯅ ꯁꯤꯗꯤ ꯑꯩ ꯂꯣꯏꯔꯦꯕ ꯊꯣꯡꯁꯤꯁꯨ ꯂꯣꯟꯁꯤꯜꯂꯦ ꯍꯥꯡꯗꯣꯔꯛꯇꯤꯌꯦ ꯏꯃꯥ ꯉꯁꯤ ꯕꯦꯝꯃꯒ ꯏꯕꯥꯅꯤ ꯆꯦꯜꯂꯦ ꯍꯥꯏꯅ ꯈꯟ ꯅꯨꯃꯤꯠ ꯇꯥꯗ꯭ꯔꯤ ꯐꯥꯎ ꯊꯣꯡ ꯍꯥꯡꯉꯔꯣꯏ ꯑꯗꯨꯕꯨ ꯏꯃꯥꯅ ꯈꯜꯂꯤꯕ ꯋꯥꯈꯜꯗꯨ ꯍꯣꯡꯗꯣꯛꯂꯕꯗꯤ ꯈꯨꯗꯛꯇ ꯊꯣꯡ ꯍꯥꯡꯉꯤ ꯀꯔꯤ ꯍꯥꯏꯕ ꯆꯦꯟꯕ ꯑꯩꯅ ꯈꯟꯕ ꯋꯥꯈꯜ ꯍꯣꯡꯕ ꯁꯅꯈ꯭ꯌꯥ ꯅꯪꯕꯨ ꯇꯥꯕ꯭ꯔꯥ ꯃꯤ ꯅꯆꯥ ꯅꯨꯄꯥ
ꯁꯦ ꯃꯍꯩ ꯍꯩꯕꯤꯕꯅ ꯁꯦꯝꯖꯟꯈ꯭ꯔꯦꯕ ꯑꯝꯇ ꯊꯦꯝꯁꯤ ꯂꯥꯛꯑꯣ ꯊꯦꯝꯖꯟꯁꯤ ꯂꯥꯛꯑꯣꯕ ꯁꯅꯈ꯭ꯌꯥ ꯁꯤꯖ ꯃꯄꯨꯔꯣꯏꯕꯕꯨ ꯀꯧꯔꯒ ꯊꯣꯛꯈ꯭ꯔꯦ ꯀꯥ ꯃꯅꯨꯡꯗꯅꯤ ꯕꯦꯝꯃ ꯃꯄꯤ ꯏꯔꯥ ꯆꯦꯜꯂꯒ ꯐꯃꯨꯡꯗ ꯐꯝꯂꯤ ꯂꯨꯋꯥꯡꯅ ꯃꯃꯥꯡꯗꯨꯗ ꯂꯦꯞꯂꯒ ꯍꯪꯂꯛꯏ ꯕꯦꯝꯃ ꯀꯩꯗꯧꯔꯒꯦ ꯅꯪ ꯌꯥꯝꯕꯨꯡꯕꯨ ꯊꯥꯖꯗꯕ꯭ꯔꯣ ꯊꯥꯖꯩ ꯑꯗꯣ ꯌꯥꯝꯕꯨꯡ ꯀꯥꯒꯤ ꯊꯣꯡꯁꯦ ꯍꯥꯡꯕꯤꯔꯣ ꯑꯩ ꯌꯨꯝꯗ ꯆꯠꯆꯈ꯭ꯔꯒꯦ ꯏꯅꯦꯁꯤꯅ ꯊꯃꯣꯏ ꯁꯣꯛꯀꯗꯕ ꯊꯕꯛ ꯑꯩ ꯇꯧꯅꯤꯡꯗꯦ ꯏꯅꯦꯁꯤꯅ ꯑꯄꯥꯝꯕ ꯅꯨꯄꯤꯗꯨꯒ ꯑꯗꯨꯝ ꯂꯨꯍꯣꯡꯕꯤꯌꯨ ꯑꯩꯒꯤꯗꯤ ꯀꯩꯁꯨꯝ ꯈꯟꯕꯤꯒꯅꯨ ꯀꯩꯅꯣ ꯅꯪ ꯍꯥꯏꯗꯨꯕꯨ ꯑꯩꯅ ꯅꯪ ꯑꯁꯨꯛ ꯌꯥꯝ ꯅꯨꯡꯁꯤꯔꯒ ꯑꯇꯣꯞꯄ ꯂꯨꯍꯣꯡꯉꯣ ꯍꯥꯏꯔꯒ ꯑꯩꯅ ꯍꯦꯛꯇ ꯌꯥꯒꯗ꯭ꯔꯣ 이마는 ngamba yaponte aiga laiminnagadaba nupibu moina pami pamde hairaga hekte yap aina tawrise sine subsarba ngasidi ibani selabani kha moini yadragana ibani yumse thadoknaga satkralui natraga no yumsu leisi yong ilaga leiba yai kai nehedingro noida yar kanjasida phagi muk tawran thongsi hang ai yumda satlage tabak su mayam gi mamang da su ikai zaye इकाइबा अदुम इकाइ इनी सुआंग किसुम तौबिरु येबेम मसक्सिगा पाखतबिगा सु तौरी इमागी मोंगसे खरि हेमन बिसिदा खर खंगन गेना आइना दब तौबनि खसदिलु सिफमगे असवाइदा फमु कै नंगिदा नाक्ते हेना फपनिंग मदो चुंगजलो बेमा खजिक संगसिल तुवांग सु तपना फमथरकलगा सोर सांगना होंदोकलगा ngek tumi lei aduga tapna hairei ikoi mase wakal trapik aina सनियागे पुनमसु माने यानिंग लेकाई सिदा आइने इमानबा पुल्लगा चटमिनबा गाउमिनबसु माना पामदि हाइबै खंगे इमाना पामदबा थबक ngakतनि आइना हुसिक तौदुइसे मरमदि मागी वखल सिदा महि खर यावि मसि एक लंथोक्ट्रि फावबा आई अनम खरदि कनखिबा तारि अदो आइगे अनम कनबै तौसे नंगबु खांबा ngamदोरिबो खांदेदा अदो अनम याम कनसु फति आइदी अनम कन ममी सिंगसे यामना साउनिंग सिमगना आई यामुंगबु थादोकनि हाइबदि नते अनम कन बदो फत्ति हाइजबनि लुवांग तपना नोई ngaki matungni kok ngangna thongdu kokok thilaga wahaire ibungo thong si hanglaga mapana thoklo ipaga wari khra sasi namasu ngai du lew nupi masa du su puthok piru ipa bu kuina ngai helanu ko wa loisinaraga thuna luhungba pamlabadi ipan hairi kansida satlaksa kok ngangdu mayai ka da thariba phampham du da phami season manakta sanglak haire hairamabo thoklake hayurabo nati nasanu padu kari su khumlak trabra haiwani siza ngehakta tumina leko nasanu padu thoklaklan ngehakta ngai kisi aina hairaga bu mana thoklak tabi yabro soidan thoklakat aduni aidi mana ki deba sanakyana hairadi ngasai ni yani se aina khangabani ngango ko nasanu padu ngango ko aduga nupidudi ai thok tawki nasadu ngango haisi kumi sanakya aidi ngango haisi ni ko ai tumi leke ngangba kauni nuwang na mang tharaga mama mapagi manakta sangle bemadi nuwangi marumdudi ikaina lepi bungo pham nupi masa nangsu pham pabung wahang sengna kumuko duwa kari kamdau ipa da sengna warili namana hari mayam sina kari aduga nangna nupi si pusilaga thonglon silaga leikibagi maram ipa da sengna tam hai tawngam bi wasoi yaudana nangna isa nupa da irang hausin bado sengna loi tamu siza nang yak tu mi leyu kai dorake leizage yani sanakya ai di masiki nupi sya macham si poirga laktan ining bana loirida babong pemana ingonda irang hausin manate ai khoyum da man ahan ma thabak suba lakibado adudagi aina mabu thamoi sengna nusi zakre hey nupi sina wangang khalu mana irang hausin manatra ai dinya hana khanghongdabani yam chaida ai yam chaida siza do prok sakna tumina muk laikre bemani siza ki mataududa masadu pakhatpada suloi makutuna phanek masida kanna paisinduna kha duwangna makutu lamaga tapna pairaktuna wa makha amuk tai babong aina haisi thajabi aina mabu nungsibagi manakta leibu ngasi phau aingonda mana irang hausinba yauti phare nupi masa nangdi kari khaliba isa nupadi ningkibu hongandaba mapaina khangi aduna nangi wahai khra muk taba papi hairo bema mamituna luwang de yengle
luwangso hayo haibagumna mangaktu nomi. Sijada muk yenglakpada mamit sangdoklaga yenglambadudha masadu pakatna makhada muk yengi. Bema, hayo nang yepamdo. Pabong nang likansida fazana ko. Pabong, ay yambong na kanba haibado aduda tumiyari. Adunida na imaw haisidi. Handag sa hisigi manungda apaba namit ama yenglaga nangbu imaw ay nabahayzaba soydana lakadi. Kanino mo koy sana kya na haibiri mayamdubo? Nasay na hayo haiba kaydi haide. Aduga lairabi minay nupisida kanino ba hairi wasingdubo? Siza, nangi wangang du krasimdu. Hayeng na mausina laklaga siya tawninda na basingan. Aduna, hauzik matam layringay nangi wangang du hongdu. Ibungo, nupi masasi mayumda timbiruro. So. Luwanga biyamagado tonggalda thokre. Siza na mangol na siyang thurakto na yenglaga pring songhaw. Mangi, ay di mangi. Itsaasi siyemzantre. Mahay pubisida pungchong songkre. Wo kana layge. Itsa nupa siya minay nubisida ki amukta kalbiyo. Mangi, mangi. Tabak suba mayam duna kirup yenglaga biwangang nay mawamana. Tawsa sarisi. Masa nupa sina biyam siya. Paminong siya haibada kaya kaya naman o kangdi. Masiki nupi siya kaya paroy da kangaman. Mamit man ako yung si ureda na siyel paire yung datapag sunaba miyam kami kaya na pongto ini taba na. Ay so handag tagi turil dulay ngoy piat po ini sa alani. Ikoy siya mo'y datapag suye na mana tagyam nung usita na kal. Ato na hindi hayang day laro. Ikoy so kalamine nung piak pa na traga na ngoy piat po ini sa lagyan. Wara suwan ato na paran. Biya masya karigumba sida luhong labadi masiki mangak haigatbi kwak manbi sigi sarayda yaw akrani da ko. Makoy da sum na wari sanari som lambidan luwanga biya magado lambida tak na sani. Yambo, ini sido yam sauraman. Hayeng way, ay ngonda yam ot na di kamay tawni ay di yam wani mo. Siyang tawrid, ay natabag sa pagkuding ko'y pupurga sa tuy. Tuwira di, mana ka na bahong na matampang dyan. Imaga manabida na layradi matanda talaga tuksakisani. Ado, horen insang lobo laktuini ko tharoy pazan thongam. Thongamgi. Ima ibani di yam sadi aduna yamungi mayam pirake. Hausiktagi yauna mayam pidoiba. Hayaway di bisa mandana ay pukaydoriba. Ado bem. Ay nahan manung sipong po namin sida ibani gi luhumbagi ay haba pirene ko. Ay di wakal sikap nungay na. Thonggal si yauri ay sanghauragi. Yambong suhan biro. Horen namidang wairam adwaida insang lawba lao. Changagi. Namidang wairam ki matamduda luwang biya mahoy ki thonggal da leptu na ngay. Biya masu tengkot asawba amada tharoy thongba haplaga puthoraktu na pire. Luwang insang tengkot tu pairaga mayumda lakni. Namidang ki saksa na bagi matam. Siza ko ngangamadi luwang do saksa na ba siyam sari. Tabak subi amana chak thonglambani. Siza na chakto thiraga chanaba phamtharak. Luwang na tharoy tengkoto chakonggi upudagi puthore. Kok ngang na. Karino ibungo do de. Tharoy thongmane babong. Biyam na pirak manang khun usim yam hawdi sa. Kadai. Ipagi su khara hapo. Imong na thongmado mahaw genge. Mathong maram khangdaba sakhumda thongma insang do. Imong da pusilaga sarabani ne ko. Nakoy na panasa se mai mathong sanaroy taw. Siza tharoy thongba siyawi. Nang sumahaw tanglabadi nasa nupa na konsilaga thamiba tengkon asidagi khara lawraga sawdana. Yare saning de sanakya. Ay di haijarisli nupido yumsida maway ni hek laaba. Ay di imaway na kan sungam minay nupi mana yumsida karmay na maway daw rin no. Sanakya su wakal dumunam ta khalaga yengbiyo. Lainang dahubi apat pilay mana aruba ising dahuba kay so itoktaban. Ibungo insang siyam haw mathang amusu thonglo hayu ko yam hawkri. Mapuroy ba na thawsadana laybaduda siza mathanda sawning mana loy. Chaka to sapam khangdri luwangdi mamada hana yenglakte tharoy mayamdo yam hawna suptu na layri. Kok ngang na. Ay ngasidi wakra haike. Chakto sana dum taw. Yang ay koy gi mungsi hana sumay na nungayrak panati. Namaga igasi noong gisiyang pausani ngay laytadana yam wana khanglakib. Ay na wana hotna zaraga sigi pibam si yawrakib. Ay koy kulsina layraba na nambana. Ay na kasik nungay basida sel mayam hena paiba mankibagi wan. Aduba ay hausik layraba mo oiriba. Miyoyba khudingmak amaga sapman.
ꯑꯗꯨꯅ ꯁꯤꯖꯥ ꯅꯪ ꯋꯥꯈꯜ ꯃꯨꯟꯅ ꯈꯜ ꯋꯥꯟ ꯍꯧꯔꯛꯄ ꯑꯩꯈꯣꯏꯅ ꯂꯥꯏꯔꯕ ꯀꯅꯥꯕꯨ ꯍꯟꯊꯅ ꯌꯦꯡꯕ ꯍꯧꯅꯗꯦ ꯍꯟꯗꯛꯇꯒꯤꯗꯤ ꯌꯨꯝꯗ ꯊꯕꯛ ꯁꯨꯔꯤꯕ ꯃꯌꯥꯝꯁꯤꯁꯨ ꯊꯝꯂꯔꯣꯏ ꯏꯃꯨꯡꯒꯤ ꯊꯕꯛ ꯄꯨꯝꯕ ꯁꯤꯖꯥ ꯅꯪꯅ ꯉꯝꯅꯕ ꯇꯧ ꯀꯩꯁꯨ ꯌꯥꯝꯕ ꯊꯕꯛꯁꯨ ꯅꯠꯇꯦꯅ ꯈꯜꯂꯤ ꯑꯩꯗꯤ ꯑꯍꯜ ꯑꯣꯏꯁꯤꯜꯂꯛꯏ ꯌꯨꯝꯒꯤ ꯊꯕꯛ ꯃꯌꯥꯝꯁꯦ ꯀꯔꯝꯍꯥꯏꯅ ꯇꯧꯕ ꯉꯝꯗꯧꯔꯤꯒꯦ ꯉꯝꯃꯣꯏ ꯑꯩ ꯋꯥ ꯃꯈꯥ ꯇꯥꯍꯜꯂꯛꯀꯅꯨ ꯁꯤꯖꯥ ꯑꯩꯒꯤ ꯑꯍꯥꯎꯕ ꯈꯨꯄꯥꯛꯁꯤ ꯆꯥꯅꯤꯡꯗ꯭ꯔꯕꯗꯤ ꯅꯪ ꯋꯥꯈꯜ ꯇꯥꯍꯧ ꯑꯁꯤ ꯍꯥꯏꯔꯒ ꯀꯣꯛꯉꯥꯡꯗꯨ ꯃꯈꯨꯠ ꯍꯥꯝꯗꯣꯛꯂꯒ ꯍꯧꯒꯠꯈ꯭ꯔꯦ ꯂꯨꯋꯥꯡꯁꯨ ꯊꯔꯣꯏꯗꯨ ꯆꯥꯕ ꯌꯥꯕ ꯆꯥꯔꯒ ꯍꯧꯒꯠꯈ꯭ꯔꯦ ꯁꯤꯖꯥ ꯃꯊꯟꯇ ꯐꯝꯂꯒ ꯋꯥꯈꯜ ꯃꯌꯥꯝ ꯈꯜꯂꯤ ꯁꯅꯦꯈ꯭ꯌꯥꯅ ꯍꯥꯏꯔꯝꯂꯤꯕ ꯃꯌꯥꯝꯁꯦ ꯂꯣꯏꯅ ꯆꯨꯝꯃꯤꯁꯦ ꯑꯗꯨ ꯑꯣꯏꯔꯁꯨ ꯍꯧꯖꯤꯛꯇꯤ ꯑꯩꯈꯣꯏ ꯌꯥꯝ ꯅꯨꯡꯉꯥꯏꯔꯦ ꯀꯩꯅꯣ ꯍꯥꯟꯅꯒꯤ ꯄꯨꯟꯁꯤꯗꯨꯗ ꯑꯃꯨꯛ ꯍꯟꯅ ꯈꯜꯂꯒ ꯂꯩꯕꯩ ꯃꯊꯧ ꯇꯥꯗꯦ ꯃꯈꯣꯏ ꯃꯄꯥ ꯃꯆꯥꯁꯤꯅ ꯅꯝꯗꯅ ꯅꯨꯄꯤꯗꯣ ꯌꯨꯝꯁꯤꯗ ꯁꯣꯏꯗꯅ ꯄꯨꯁꯤꯜꯂꯅꯤ ꯑꯩꯅ ꯈꯪꯉꯕꯅꯤ ꯄꯥꯝꯖꯗꯕꯤ ꯅꯨꯄꯤꯅ ꯃꯧ ꯑꯣꯏꯗꯣꯏꯁꯦ ꯕꯤꯠꯇꯤ ꯀꯌꯥ ꯂꯩꯔꯣꯏꯗꯧꯏ ꯑꯩꯅ ꯏꯁꯧ ꯂꯥꯡꯉꯨꯔꯁꯨ ꯁꯅꯦꯈ꯭ꯌꯥꯅ ꯁꯥꯎꯔꯛꯀꯅꯤ ꯃꯥꯅ ꯁꯥꯎꯔꯛꯄꯁꯤꯅꯤ ꯑꯩꯅ ꯌꯥꯝ ꯇꯜꯂꯤꯁꯤ ꯀꯩꯅꯣ ꯏꯕꯨꯡꯉꯣꯒꯤ ꯅꯥꯀꯟꯁꯤꯗ ꯇꯦꯡꯀꯣꯠ ꯃꯆꯥꯗ ꯏꯟꯁꯥꯡ ꯍꯥꯞꯂꯒ ꯊꯝꯃꯤꯁꯤꯅ ꯃꯥꯏꯁꯤꯕꯨ ꯊꯔꯣꯏ ꯊꯣꯡꯕꯁꯤ ꯑꯩꯒꯤ ꯁꯔꯨꯛ ꯈꯥꯏꯗꯣꯛꯑꯝꯃꯤ ꯖꯥꯠꯅꯅꯦ ꯑꯩꯕꯨ ꯆꯥꯔꯗ꯭ꯔꯅꯦ ꯃꯆꯨꯒꯁꯦ ꯌꯥꯝ ꯐꯖꯩꯅꯦ ꯃꯅꯝꯁꯤꯁꯨ ꯅꯨꯡꯁꯤꯅꯦ ꯍꯣꯏꯗ ꯁꯪ ꯆꯥꯎꯕ ꯀꯩꯗꯧꯋꯦꯒꯦ ꯃꯈꯣꯏ ꯃꯄꯥ ꯃꯆꯥ ꯎꯗꯧꯁꯨ ꯅꯠꯇꯦ ꯆꯥꯊꯣꯛꯀꯦ ꯁꯤꯖ ꯃꯍꯥꯛꯁꯨ ꯑꯗꯨꯛ ꯍꯥꯛꯅ ꯐꯠꯇꯕꯗꯤ ꯅꯠꯇꯦ ꯑꯄꯪꯕꯒꯤ ꯍꯧꯅꯕꯤ ꯋꯥꯈꯜ ꯊꯦꯟꯕ ꯍꯥꯏꯕꯗꯨꯅꯤ ꯃꯃꯥꯅ ꯍꯥꯎꯅ ꯊꯔꯣꯏ ꯁꯨꯞꯂꯤꯕꯗꯨ ꯂꯨꯋꯥꯡꯅ ꯊꯣꯡꯖꯤꯟ ꯃꯄꯥꯟꯗꯒꯤ ꯂꯨꯝꯃꯒ ꯌꯦꯡꯂꯝꯂꯒ ꯅꯣꯛꯇꯨꯅ ꯆꯠꯈ꯭ꯔꯦ ꯉꯥꯟꯕꯤꯁꯨ ꯃꯤꯌꯥꯝꯅ ꯂꯨꯋꯥꯡꯒ ꯕꯦꯝꯃꯒꯒꯤ ꯋꯥꯔꯤꯗꯨ ꯇꯝꯕꯗꯒꯤ ꯄꯥꯎ ꯇꯥꯔꯦ ꯁꯤꯖ ꯍꯣꯏꯒꯤ ꯃꯌꯨꯝꯗ ꯊꯣꯛꯈꯤꯕ ꯊꯧꯗꯣꯛ ꯄꯨꯝꯕ ꯇꯝꯂꯕꯗ ꯁꯤꯖ ꯍꯣꯏꯗ ꯊꯕꯛ ꯁꯨꯕ ꯆꯠꯇ꯭ꯔꯦ ꯇꯕꯥꯕꯤꯒ ꯃꯈꯣꯏ ꯑꯅꯤ ꯆꯦꯛꯀꯣꯟꯗ ꯑꯣꯏꯅ ꯆꯠꯂꯝꯃꯤ ꯊꯥ ꯈꯔꯒꯤ ꯃꯇꯨꯡꯅꯤ ꯀꯣꯛꯉꯥꯡ ꯑꯃꯗꯤ ꯁꯤꯖ ꯕꯦꯝꯃ ꯍꯣꯏꯗ ꯍꯦꯛꯇ ꯂꯥꯛꯇꯨꯅ ꯕꯦꯝꯃꯕꯨ ꯃꯃꯧ ꯑꯣꯏꯅꯕ ꯍꯥꯏꯔꯝꯃꯤ ꯁꯤꯖꯗꯤ ꯃꯥꯒꯤ ꯍꯧꯅꯕꯤ ꯃꯉꯛ ꯍꯥꯏꯒꯠꯂꯒ ꯐꯝꯗꯨꯅ ꯑꯗꯨꯝ ꯂꯩꯔꯤ ꯀꯣꯛꯉꯥꯡꯅ ꯃꯃꯧꯕꯨ ꯅꯨꯡꯁꯤꯕꯒꯤ ꯋꯥꯔꯤ ꯀꯌꯥ ꯁꯥꯟꯅꯔꯤ ꯁꯤꯖꯅ ꯄꯥꯝꯗ ꯕꯦꯝꯃꯕꯨ ꯃꯃꯧ ꯑꯣꯏꯅ ꯂꯧꯁꯤꯟꯕꯗ ꯇꯥꯔꯦ ꯂꯨꯍꯣꯡꯕ ꯊꯥ ꯈꯔ ꯐꯥꯔꯛꯄꯗ ꯁꯤꯖꯁꯨ ꯋꯥꯉꯥꯡ ꯈꯔꯗꯤ ꯍꯣꯡꯂꯦ ꯅꯣꯡꯃꯒꯤ ꯅꯨꯃꯤꯠꯅꯤ ꯕꯦꯝꯃ ꯆꯥꯛ ꯊꯣꯡꯂꯤ ꯁꯤꯖ ꯇꯞꯅ ꯆꯪꯂꯛꯂꯒ ꯀꯔꯤ ꯏꯟꯁꯥꯡ ꯊꯣꯡꯗꯧꯔꯦ ꯏꯃꯥꯁꯤ ꯏꯔꯣꯟꯒꯦ ꯇꯧꯕꯅꯤ ꯏꯃꯥꯗꯤ ꯏꯔꯣꯟꯕꯗꯨ ꯀꯌꯥ ꯆꯥꯅꯤꯡꯗꯦ ꯎꯄꯨ ꯃꯅꯨꯡꯗꯨꯗ ꯏꯃꯥꯅ ꯀꯩꯊꯦꯜꯗꯒꯤ ꯊꯔꯣꯏ ꯂꯩꯔꯛꯄꯅꯤ ꯀꯛꯂꯒꯅꯦ ꯌꯣꯜꯂꯝꯃꯤ ꯃꯗꯨ ꯑꯣꯏꯅ ꯂꯩꯔꯛꯑꯕꯅꯤ ꯅꯪꯅ ꯇꯟꯗ꯭ꯔꯕꯗꯤ ꯃꯗꯨ ꯊꯣꯡꯉꯨ ꯅꯣꯡꯃ ꯏꯆꯥꯅꯨꯄꯥꯗ ꯊꯣꯡꯂꯒ ꯄꯤꯔꯛꯈꯤꯕꯗꯣ ꯑꯗꯨꯃꯥꯏꯅ ꯊꯣꯡꯉꯨ ꯆꯥꯛ ꯂꯣꯏꯔꯒ ꯀꯧꯔꯛꯑꯣ ꯑꯩ ꯂꯥꯝꯃꯕꯅꯤ ꯍꯣꯏ ꯏꯃꯥꯁꯤ ꯑꯗꯨꯗꯤ ꯑꯩ ꯍꯥꯎꯅ ꯊꯣꯡꯒꯦ ꯏꯃꯥꯁꯤꯅ ꯍꯥꯎꯅ ꯆꯥꯅꯕ ꯌꯥꯝ ꯍꯥꯎꯅ ꯊꯣꯡꯒꯦ ꯁꯤꯖꯅ ꯅꯣꯛꯐꯦꯠ ꯇꯧꯔꯒ ꯕꯦꯝꯃꯗ ꯌꯦꯡꯂꯝꯂꯒ ꯊꯣꯛꯈ꯭ꯔꯦ ꯕꯦꯝꯃꯁꯨ ꯃꯅꯦꯝꯅ ꯑꯗꯨꯝꯅ ꯇꯧꯔꯛꯄꯗꯨꯗ ꯋꯥꯈꯜ ꯅꯨꯡꯉꯥꯏꯅ ꯊꯔꯣꯏꯗꯨ ꯆꯥꯎꯈ꯭ꯔꯦ ꯃꯤꯑꯣꯏꯕ ꯈꯨꯗꯤꯡꯃꯛ ꯑꯃꯒ ꯂꯣꯏꯅ ꯃꯥꯟꯅꯕ ꯉꯥꯛꯇꯅꯤ ꯂꯥꯏꯔ ꯏꯅꯥꯛ ꯈꯨꯟꯕ ꯍꯥꯏꯕ ꯋꯥꯍꯩꯁꯤꯅ ꯋꯥꯈꯜ ꯊꯦꯟꯕ ꯃꯤꯑꯣꯏꯕꯒꯤ ꯋꯥꯈꯜ ꯑꯩꯈꯣꯏꯅ ꯐꯠꯇꯕ ꯋꯥꯈꯜ ꯀꯌꯥꯕꯨ ꯊꯥꯗꯣꯛꯇꯨꯅ ꯑꯃꯠꯇ ꯑꯣꯏꯕ ꯋꯥꯈꯜ ꯑꯁꯤ ꯈꯟꯗꯨꯅ ꯑꯐꯕ ꯁꯃꯥꯖ ꯑꯃ ꯑꯣꯏꯅꯕ ꯍꯣꯠꯅꯃꯤꯟꯅꯔꯁꯤ